ꯍꯧꯖꯤꯛ ꯍꯧꯖꯤꯛꯃꯛ ꯑꯩꯈꯣꯏꯅ ꯊꯦꯡꯅꯔꯤꯕ ꯏꯁꯤꯡ ꯏꯆꯥꯎꯒꯤ ꯋꯥꯐꯝ, ꯑꯗꯨꯒ ꯃꯁꯤ ꯀꯔꯝ ꯍꯥꯏꯅ ꯊꯣꯔꯛꯄꯅꯣ, ꯑꯗꯨꯒ ꯃꯁꯤꯅ ꯄꯤꯔꯤꯕ ꯐꯣꯜꯁꯤ ꯀꯔꯤꯅꯣ? ꯂꯣꯏꯅꯅ ꯏꯁꯤꯡ ꯏꯆꯥꯎ ꯑꯃ ꯊꯣꯛꯂꯛꯄ ꯀꯥꯟꯗ ꯃꯗꯨ ꯊꯦꯡꯅꯗꯅꯕ, ꯊꯣꯛꯂꯛꯇꯅꯕ, ꯑꯩꯈꯣꯏ ꯃꯇꯝ ꯑꯃꯗꯤ ꯃꯁꯤ ꯐ꯭ꯂꯗ ꯀꯟꯇ꯭ꯔꯣꯜ ꯍꯥꯏꯔꯝꯃꯤ, ꯑꯗꯨꯕꯨ ꯍꯧꯖꯤꯛꯁꯨ ꯑꯗꯨꯝ ꯐ꯭ꯂꯗ ꯀꯟꯇ꯭ꯔꯣꯜ ꯍꯥꯏꯕ ꯌꯥꯏ꯫ ꯐ꯭ꯂꯗ ꯀꯟꯇ꯭ꯔꯣꯜ ꯀꯔꯝ ꯍꯥꯏꯅ ꯇꯧꯅꯤ? ꯑꯗꯨꯒ ꯃꯅꯤꯄꯨꯔꯒꯤ ꯑꯩꯈꯣꯏꯒꯤ ꯁꯦꯡꯅ ꯍꯥꯏꯔꯒ ꯅꯣꯡꯖꯨ ꯊꯥ ꯍꯦꯛ ꯑꯣꯏꯔꯒ ꯑꯩꯈꯣꯏ ꯏꯁꯤꯡ ꯊꯨꯝꯕ, ꯑꯗꯒꯤ ꯅꯣꯡꯖꯨ ꯊꯥꯁꯤꯗꯩꯗ ꯑꯩꯈꯣꯏꯒꯤ ꯇꯨꯔꯦꯟ ꯀꯥꯏꯔꯒ ꯏꯁꯤꯡ ꯊꯨꯝꯕ, ꯅꯠꯇ꯭ꯔꯒ ꯇꯨꯔꯦꯟ ꯀꯥꯏꯗ꯭ꯔꯒ, ꯁꯦ ꯑꯩꯈꯣꯏꯒꯤ ꯍꯧꯖꯤꯛ ꯂꯩꯔꯤꯁꯤꯃꯛ ꯇꯨꯔꯦꯟ ꯀꯥꯏꯕ ꯅꯠꯇꯦ ꯏꯝꯐꯥꯜ ꯋꯦꯁꯁꯦ, ꯑꯗꯨꯕꯨ ꯁꯦ ꯑꯩꯈꯣꯏ ꯑꯁꯦꯝ ꯂꯩꯀꯥꯏ ꯁ꯭ꯋꯥꯏ ꯑꯀꯣꯏꯕ, ꯑꯩꯈꯣꯏ ꯁꯤꯒꯤ ꯈꯨꯗꯝ ꯄꯤꯕꯩ ꯋꯥꯅꯤ꯫ ꯑꯩ ꯀꯔꯤꯒꯨꯝꯕ ꯀꯥꯟꯗ ꯋꯥ ꯉꯥꯡ ꯀꯥꯟꯗ ꯑꯩꯈꯣꯏ ꯀꯦꯟꯗ꯭ꯔ, ꯑꯩꯈꯣꯏ ꯂꯩꯀꯥꯏ ꯀꯥꯏꯅ ꯇꯧꯕꯁꯤ ꯌꯥꯝ ꯇꯜꯂꯦꯕ꯫ ꯑꯩꯗꯤ ꯀꯦꯟꯗ꯭ꯔꯒꯤ, ꯑꯩ MLA ꯑꯣꯏꯔꯁꯨ ꯑꯩꯗꯤ ꯀꯦꯟꯗ꯭ꯔꯒꯤ MLA ꯉꯥꯛꯇ ꯑꯣꯏꯗꯦ꯫ I try to represent myself, the state of Manipur. Manipur represent ꯇꯧꯅ ꯍꯣꯠꯅꯕꯅꯤ꯫ ꯑꯩꯗꯤ ꯀꯦꯟꯗ꯭ꯔꯒꯤ ꯑꯗꯨ ꯑꯗꯥꯒ ꯑꯩ ꯌꯥꯝ ꯍꯪꯒꯣꯏꯕꯅꯤ, ꯑꯗꯨꯕꯨ ꯑꯩ ꯌꯥꯗꯅ ꯍꯥꯏꯕꯅꯤ꯫ ꯏꯆꯨꯝꯅ ꯏꯁꯤꯡ ꯊꯨꯝꯕ, ꯏꯁꯤꯡ ꯀꯥꯏꯔꯒ, ꯏꯁꯤꯡ ꯀꯥꯏꯕꯒꯤ ꯏꯁꯤꯡ ꯊꯨꯝꯕ, ꯔꯤꯚꯔ ꯕꯟ ꯀꯥꯏꯔꯒ, ꯏꯁꯤꯡ ꯀꯥꯏꯗ꯭ꯔꯒ ꯏꯆꯨꯝꯅ ꯏꯁꯤꯡ ꯊꯨꯝꯕ꯫ ꯑꯗꯨꯒ ꯏꯁꯤꯡ ꯍꯌꯦꯡ ꯅꯣꯡꯖꯨ ꯊꯥꯒꯤ ꯃꯇꯝꯅꯤ ꯁꯤꯅ, ꯅꯤꯡꯊꯝꯊꯥꯒꯤ ꯃꯇꯝꯗꯅ ꯗꯨꯔꯤꯡ ꯗ ꯂꯤꯟ ꯁꯤꯖꯟ ꯇꯨꯔꯦꯟ ꯂꯩꯀꯛ ꯆꯠꯄ꯫ I make quote one example. ꯑꯩꯈꯣꯏ ꯏꯀꯨꯏ ꯀꯨꯏꯗꯅ ꯑꯩꯈꯣꯏ ꯏꯕꯨꯡꯉꯣ ꯑꯩꯈꯣꯏꯒꯤ ꯁꯨꯁꯤꯟꯗ꯭ꯔꯣ ꯑꯣꯅꯔꯦꯕꯜ ꯃꯤꯅꯤꯁꯇꯔꯅ ꯃꯟꯇ꯭ꯔꯤ ꯑꯣꯏꯔꯤꯉꯩꯗ ꯋꯥꯔꯜ ꯋꯥꯇꯔ ꯗꯦ ꯅꯨꯃꯤꯠꯇ ꯌꯥꯏꯁ꯭ꯀꯨꯜꯒꯤ ꯊꯣꯡꯗꯨꯗ, ꯌꯥꯏꯁ꯭ꯀꯨꯜ ꯊꯣꯡꯗ ꯏꯝꯐꯥꯜ ꯇꯨꯔꯦꯟ ꯃꯅꯨꯡꯗ ꯃꯥꯅ ꯑꯩꯈꯣꯏꯒꯤ ꯒꯨꯍꯥ ꯑꯃ ꯇꯧꯕꯗꯣ, ꯏꯝꯐꯥꯜ ꯕꯦꯔꯦꯖ ꯍꯥꯏꯔꯤꯕ ꯕꯦꯔꯦꯖ ꯑꯁꯤ ꯊꯤꯡꯒꯠꯂꯒ ꯃꯅꯤꯄꯨꯔꯒꯤ ꯑꯩꯈꯣꯏꯒꯤ ꯏꯝꯐꯥꯜ ꯑꯃꯁꯨꯡ ꯒ꯭ꯔꯦꯇꯔ ꯏꯝꯐꯥꯜ ꯑꯦꯔꯤꯌꯥꯗ ꯂꯩꯔꯤꯕ ꯃꯌꯥꯝꯁꯤ ꯆꯣꯠꯍꯟꯒꯅꯤ ꯍꯥꯏꯔꯤꯕ ꯇꯨꯔꯦꯟ ꯊꯤꯡꯒꯠꯂꯒ ꯏꯁꯤꯡ ꯄꯤꯅꯤ ꯍꯥꯏꯔꯤꯗꯨꯗ ꯇꯨꯔꯦꯟ ꯃꯅꯨꯡꯗ ꯒꯨꯍꯥ ꯇꯧꯕꯒꯤ ꯊꯧꯗꯣꯛ ꯊꯦꯡꯅꯈꯤꯔꯤꯗꯨꯅꯤ꯫ ꯑꯗꯨꯅꯤ ꯑꯩꯅ ꯍꯧꯖꯤꯛ ꯍꯥꯏꯔꯤꯗꯣ, ꯇꯨꯔꯦꯟ ꯏꯁꯤꯡ ꯂꯩꯇ, ꯅꯣꯡꯖꯨ ꯊꯥ ꯃꯇꯝꯗ ꯑꯃꯁꯨꯡ ꯅꯣꯡꯖꯨ ꯊꯥ ꯅꯠꯇꯕ ꯃꯇꯝꯗꯅ ꯏꯀꯪ ꯊꯣꯛꯄ, ꯇꯨꯔꯦꯟ ꯂꯩꯀꯛ ꯆꯛꯄ, ꯁꯤꯒꯨꯝꯕ ꯂꯩꯕꯥꯛꯁꯦ ꯑꯩ, ꯁ꯭ꯇꯦꯠꯁꯦ ꯑꯩ ꯃꯅꯤꯄꯨꯔꯒꯤ ꯍꯧꯖꯤꯛ ꯂꯩꯔꯤꯕ ꯁꯤꯒꯨꯝꯕ ꯉꯁꯥꯏ ꯍꯥꯏꯈ꯭ꯔꯤꯕ ꯑꯩꯈꯣꯏꯒꯤ ꯋꯥꯇꯔ ꯃꯦꯅꯦꯖꯃꯦꯟ ꯑꯃꯁꯨꯡ ꯃꯁꯤꯗ ꯑꯩꯈꯣꯏꯅ ꯇꯧꯔꯤꯕ ꯄ꯭ꯔꯖꯥꯁꯤꯡꯅ ꯊꯦꯡꯅꯔꯤꯕꯁꯦ ꯑꯩꯗꯤ ꯄ꯭ꯔꯤꯊꯤꯕꯤꯒꯤ ꯂꯩꯕꯥꯛ ꯑꯃꯗ ꯑꯩ ꯂꯩꯔꯝꯒꯅꯤ ꯊꯥꯖꯗꯦ꯫ I don't believe. ꯄ꯭ꯔꯤꯊꯤꯕꯤꯒꯤ ꯈꯔ ꯆꯥꯎꯈꯠꯄ ꯂꯩꯕꯥꯛ ꯑꯃꯠꯇꯗ ꯁꯤꯒꯨꯝꯕ ꯂꯩꯕꯥꯛꯁꯤ ꯂꯩꯔꯝꯃꯣꯏꯅ ꯈꯜꯂꯤ꯫ ꯑꯩ ꯁꯨꯃꯥꯏꯅ ꯏꯍꯥꯟ ꯍꯥꯟꯕꯗ ꯑꯩ ꯊꯝꯖꯒꯦ꯫ ꯑꯩ ꯌꯥꯝꯅ ꯑꯩꯈꯣꯏ ꯗꯥꯇꯥ, ꯑꯣꯔꯗꯔ ꯃꯌꯥꯝ ꯑꯗꯨꯒꯨꯝꯕꯒꯤ ꯗꯦꯠ ꯅꯨꯡꯒꯗꯤ ꯑꯩꯅ ꯃꯌꯥꯝꯗ ꯍꯪꯒꯠꯆꯕꯁꯤꯗ ꯑꯩ ꯃꯗꯨꯗꯤ ꯑꯩꯉꯣꯟꯗ ꯎꯄꯥꯏ ꯂꯩꯇ꯭ꯔꯦ ꯍꯥꯏꯕ ꯇꯥꯏ꯫ ꯑꯩ ꯃꯔꯝꯗꯤ ꯑꯗꯨꯒꯨꯝꯕ ꯗꯥꯇꯥꯒ ꯈꯣꯝꯖꯤꯟꯗꯅ ꯈꯣꯠꯇꯅ ꯄꯥꯏꯗꯅ ꯈꯣꯠꯇꯅ ꯇꯧꯕꯗꯤ ꯑꯗꯨꯝ ꯑꯩ ꯇꯧꯗ꯭ꯔꯦ꯫ ꯑꯗꯨꯒ ꯑꯩꯗꯤ ꯑꯩꯅ ꯀꯔꯤꯒꯨꯝꯕ ꯀꯥꯟꯗ ꯁꯨꯝ ꯑꯍꯜ ꯂꯃꯟ ꯃꯌꯥꯝꯒꯤ ꯇꯨꯡ ꯏꯜꯂꯛꯇꯅ ꯃꯟꯇ꯭ꯔꯤꯒ ꯑꯣꯏꯈꯤꯕ, MLAꯒ ꯑꯣꯏꯕꯗ ꯑꯩꯅ ꯐꯪꯖꯈꯤꯕ ꯑꯦꯛꯁꯄꯤꯔꯤꯌꯦꯟꯁꯇꯣ, ꯃꯗꯩꯗ ꯏꯆꯝ ꯆꯝꯅ ꯍꯧꯖꯤꯛꯀꯤ ꯂꯩꯕꯥꯛ ꯑꯁꯤꯒꯤ ꯋꯥꯔꯤꯕ ꯐꯤꯕꯝ, ꯍꯧꯖꯤꯛ ꯑꯣꯏꯔꯤꯕ ꯂꯩꯕꯥꯛ ꯑꯁꯤꯒꯤ, ꯍꯧꯖꯤꯛ ꯑꯣꯏꯔꯤꯕ ꯉꯁꯤꯃꯛ ꯋꯥꯔꯤꯕ ꯐꯤꯕꯝ ꯑꯁꯤꯗ ꯏꯆꯥꯁꯤꯡ ꯏꯅꯥꯎꯁꯤꯡ CSO ꯃꯌꯥꯝꯗꯒ ꯆꯣꯡꯊꯣꯛꯇꯨꯅ ꯅꯣꯝꯖꯔꯤꯕ, ꯑꯗꯒꯤ ꯑꯉꯝꯕ ꯃꯥꯏꯀꯩ ꯀꯌꯥꯗꯒꯤ ꯅꯣꯝꯃꯤꯕ ꯃꯗꯨ ꯑꯦꯄ꯭ꯔꯤꯁꯤꯌꯦꯠ ꯇꯧꯕ, ꯊꯥꯒꯠꯄꯒ ꯂꯣꯏꯅꯅ ꯁꯤꯒꯨꯝꯕ ꯐꯤꯕꯝꯁꯦ ꯃꯁꯤ ꯀꯔꯝ ꯍꯥꯏꯅ ꯑꯩꯈꯣꯏ ꯍꯧꯖꯤꯛꯀꯤ ꯍꯥꯏꯔꯤꯕ ꯑꯩꯈꯣꯏꯅ ꯏꯁꯤꯡ ꯊꯦꯡꯅꯔꯤꯕꯁꯤ, ꯍꯧꯖꯤꯛ ꯊꯦꯡꯅꯔꯤꯕꯁꯤ ꯑꯁꯤꯈꯛꯅ, ꯑꯁꯤ ꯊꯦꯡꯅꯔꯒ ꯂꯣꯏꯔꯕ꯭ꯔꯣ? ꯁꯤꯅꯦꯕ꯫ ꯍꯧꯖꯤꯛꯇꯤ ꯏꯁꯤꯡ ꯅꯣꯡꯖꯨ ꯊꯥ ꯍꯥꯏꯗꯨ ꯍꯧꯔꯛꯇ꯭ꯔꯤꯕꯅꯦꯕ꯫ It is pre-monsoonꯅꯤ꯫ ꯄ꯭ꯔꯤ-ꯃꯣꯟꯁꯨꯟꯅꯤ꯫ ꯁꯤꯒꯤ ꯃꯇꯨꯡꯗ ꯃꯣꯟꯁꯨꯟ ꯂꯥꯛꯀꯗꯣꯏꯅꯤ꯫ ꯃꯅꯤꯄꯨꯔꯗ ꯌꯥꯝꯗ꯭ꯔꯕꯗ ꯃꯣꯟꯁꯨꯟꯁꯤ ꯑꯍꯨꯝꯂꯛ, ꯑꯅꯤꯔꯛꯀꯨꯝꯕ ꯂꯥꯛꯏ꯫ ꯃꯗꯨꯗꯤ ꯑꯍꯥꯟꯕ ꯑꯦꯄ꯭ꯔꯤꯜ ꯂꯣꯏꯔꯗꯤ, ꯃꯅꯤꯄꯨꯔꯗꯗꯤ ꯑꯦꯄ꯭ꯔꯤꯜ ꯍꯦꯛ ꯂꯣꯏꯔꯕ, ꯃꯤꯗꯜ ꯑꯣꯐ the ꯑꯦꯄ꯭ꯔꯤꯜꯒꯤ ꯃꯇꯨꯡꯗꯗꯤ ꯄ꯭ꯔꯤ-ꯃꯣꯟꯁꯨꯟꯁꯤ ꯑꯌꯥꯝꯕꯅ ꯂꯥꯛꯀꯜꯂꯤ꯫ ꯑꯗꯨꯒꯤ ꯃꯇꯨꯡꯗ, ꯁꯤꯒꯤ ꯃꯇꯨꯡꯗꯒꯤ ꯃꯣꯟꯁꯨꯟꯁꯤ ꯑꯩꯈꯣꯏꯒꯤ ꯊꯧꯋꯥꯜ ꯂꯥꯡꯕꯟ, ꯏꯉꯥ ꯏꯉꯦꯟꯒꯤ ꯅꯣꯡ ꯀꯥꯏꯅ ꯍꯥꯏꯔꯤꯕ ꯏꯉꯥ ꯏꯉꯦꯟ ꯊꯧꯋꯥꯜ ꯂꯥꯡꯕꯟꯒꯤ ꯁ꯭ꯋꯥꯏꯗ ꯅꯣꯡꯖꯨ ꯑꯆꯧꯕ ꯑꯃ ꯂꯥꯛꯈꯤꯗꯣꯏꯅꯤ꯫ ꯁꯤꯒꯤ ꯃꯇꯨꯡꯗ ꯍꯌꯦꯡ ꯂꯥꯡꯕꯟ ꯏꯈꯣꯝꯕ ꯅꯠꯇ꯭ꯔꯒ ꯃꯦꯔꯥ ꯃꯩ ꯃꯨꯠꯄ ꯍꯥꯏꯗꯅ ꯃꯣꯟꯁꯨꯟꯁꯤ ꯑꯅꯤ ꯑꯍꯨꯝ ꯂꯥꯛꯈꯤꯗꯣꯏꯅꯤ꯫ This is note ꯗ, ꯑꯩꯈꯣꯏꯒꯤ ꯏꯆꯥꯎꯁꯦ ꯑꯩꯈꯣꯏꯅ ꯊꯦꯡꯅꯔꯤꯁꯦ ꯁꯤꯗ ꯅꯠꯇꯦꯕ꯫ ꯀꯨꯝꯁꯤ ꯆꯍꯤꯁꯤꯗꯁꯨ ꯑꯩꯈꯣꯏꯒꯤ ꯃꯌꯦꯛꯀꯤ ꯁꯤꯖꯟꯒꯤ ꯆꯠꯊꯔꯛꯏꯕ ꯈꯣꯡꯆꯠꯁꯤ ꯌꯦꯡꯉꯒꯗꯤ ꯑꯩꯈꯣꯏ ꯑꯃꯨꯛ ꯑꯅꯤꯔꯛꯁꯨ ꯍꯟꯗꯛꯀꯤꯁꯤꯗ ꯊꯦꯡꯅꯕ ꯌꯥꯔꯤꯑꯕ꯫ ꯑꯗꯒꯤ ꯍꯌꯦꯡ ꯏꯀꯪ, ꯁꯤ ꯃꯇꯝꯗꯒꯤ ꯑꯃꯨꯛ ꯏꯀꯪ ꯊꯣꯛꯑꯀꯥꯟꯗ ꯂꯤꯟ ꯁꯤꯖꯟꯗ, ꯗꯨꯔꯤꯡ ꯗ ꯂꯤꯟ ꯁꯤꯖꯟ, ꯑꯩꯈꯣꯏ ꯏꯝꯐꯥꯜ ꯇꯨꯔꯦꯟ ꯍꯥꯏꯔꯤꯕ ꯇꯨꯔꯦꯟꯁꯤꯡ ꯑꯁꯤ ꯂꯩꯀꯛ ꯆꯠꯂꯒ ꯃꯗꯩꯗ, ꯂꯩꯀꯛ ꯆꯠꯂꯒꯗꯤ ꯃꯁꯥꯅ ꯂꯧꯎ ꯁꯤꯡꯎꯕ ꯌꯥꯔꯔꯣꯏ꯫ ꯑꯗꯨꯒꯤ ꯃꯊꯛꯇꯒꯤ ꯃꯔꯨꯑꯣꯏꯅ ꯋꯥꯇꯔ ꯁꯄ꯭ꯂꯥꯏꯒꯤ ꯏꯟꯇꯦꯛ ꯄꯣꯏꯟꯠ ꯃꯌꯥꯝꯁꯤꯗ ꯂꯩꯔꯤ ꯃꯌꯥꯝꯁꯤ ꯇꯧꯅ ꯏꯁꯤꯡ ꯊꯛꯄ ꯐꯪꯗꯕꯒꯤ ꯇꯥꯟꯖꯥ, ꯁꯨꯃꯥꯏꯅ ꯑꯩꯈꯣꯏꯒꯤ ꯅꯣꯡ ꯆꯨꯔꯒ ꯏꯁꯤꯡꯅ ꯄꯤꯛ ꯊꯟꯕ, ꯅꯣꯡ ꯍꯥꯡꯉꯒ ꯂꯩꯀꯪ ꯂꯥ ꯑꯣꯟꯕ ꯂꯩꯕꯥꯛ ꯑꯃ ꯉꯁꯤꯒꯤ ꯑꯩꯈꯣꯏꯒꯤ ꯃꯥꯡꯗ ꯇꯥꯔꯤꯕ, ꯎꯔꯤꯕ ꯐꯤꯕꯝꯁꯦ, ꯃꯁꯤꯗ ꯑꯈꯪ ꯑꯍꯩ ꯃꯌꯥꯝꯅ ꯅꯩꯅꯕꯤꯔꯤꯕ, ꯑꯗꯒꯤ ꯃꯌꯥꯝꯅ ꯀꯔꯝ ꯍꯥꯏꯅ ꯃꯁ꯭ꯋꯥꯏꯗ ꯀꯔꯤ ꯇꯧꯔꯒ ꯀꯣꯛꯄ ꯌꯥꯒꯗꯒꯦ ꯍꯥꯏꯗꯨꯗ ꯑꯩꯅ ꯈꯪꯖꯕ ꯋꯥꯈꯜ ꯈꯔ ꯃꯌꯥꯝꯗ ꯊꯝꯖꯕꯅꯤ꯫ ꯃꯗꯨꯗ ꯑꯩꯈꯣꯏ ꯃꯌꯥꯝꯅ ꯑꯩꯒꯤ ꯑꯁꯣꯏꯕ ꯑꯔꯥꯟꯕ ꯄꯨꯝꯅꯃꯛ ꯉꯥꯛꯄꯤꯌꯣꯅ ꯍꯥꯏꯖꯔꯤ꯫ ꯏꯍꯥꯟ ꯍꯥꯟꯕꯗ ꯑꯩꯅ ꯍꯥꯏꯖꯅꯤꯡꯕꯁꯤ, ꯃꯅꯤꯄꯨꯔꯁꯤ ꯕꯥꯏ ꯇꯣꯄꯣꯒ꯭ꯔꯥꯐꯤ, ꯃꯅꯤꯄꯨꯔ ꯑꯁꯦ ꯊꯝꯕꯥꯜ ꯑꯃꯒꯨꯝꯕꯅꯤ ꯍꯥꯏꯅ ꯇꯣꯄꯣꯒ꯭ꯔꯥꯐꯤꯅ, ꯊꯝꯕꯥꯜꯅ ꯂꯩꯅꯥ ꯃꯌꯥꯝ ꯀꯣꯏꯁꯤꯜꯂꯒ ꯊꯝꯆꯦꯠ ꯂꯩꯕ ꯑꯗꯨꯃꯥꯏꯅ, Manipur valley is surrounded by hills and mountain for more than 10 times. ꯆꯤꯡꯂꯣꯟ ꯃꯌꯥꯝ ꯑꯃꯅ ꯀꯣꯏ꯫ ꯑꯗꯨꯒ ꯍꯥꯏꯔꯤꯕ ꯆꯤꯡꯁꯤꯗꯒꯤ ꯆꯦꯟꯊꯔꯛꯄ ꯔꯤꯚꯔꯁ, ꯇꯣꯔꯦꯟꯠ, ꯃꯆꯥ ꯃꯆꯥ ꯏꯐꯨꯠ ꯃꯌꯥꯝꯁꯦ ꯇꯝꯄꯥꯛꯇ ꯇꯥꯏ꯫ ꯑꯗꯨꯅ ꯑꯩꯈꯣꯏ ꯃꯍꯧꯁꯥ ꯂꯥꯏꯔꯦꯝꯕꯤꯅ ꯄꯤꯕ ꯈꯨꯠꯁꯦꯝꯅ ꯑꯩꯈꯣꯏ ꯏꯇꯠ ꯇꯠꯇꯅ ꯑꯩꯈꯣꯏꯒꯤ ꯃꯅꯤꯄꯨꯔꯗ ꯀꯨꯏꯔꯕ ꯆꯍꯤ ꯀꯌꯥꯗꯒꯤ ꯏꯁꯤꯡ ꯏꯆꯥꯎꯒꯤ ꯋꯥꯊꯣꯛꯁꯤ ꯑꯗꯨꯝ ꯂꯥꯛꯑꯦ ꯍꯥꯏꯅ ꯑꯩꯈꯣꯏꯅ ꯂꯧꯕ ꯌꯥꯏ꯫ ꯈꯨꯗꯝ ꯑꯣꯏꯅ ꯍꯥꯏꯔꯕꯗ, ꯃꯇꯝ ꯑꯃꯗ ꯃꯍꯥꯔꯥꯖ ꯒꯝꯚꯤꯔ ꯁꯤꯡꯍꯒꯤ ꯍꯥꯛꯇꯛꯇ ꯊꯝꯕꯥꯅꯨꯒꯤ ꯋꯥꯐꯝ ꯂꯥꯛꯈꯤꯕꯗꯨꯅꯤ꯫ ꯈꯨꯗꯝ ꯑꯣꯏꯅ ꯍꯥꯏꯔꯕꯗ, ꯈꯥꯒꯦꯝꯕ ꯃꯍꯥꯔꯥꯖꯒꯤ ꯃꯇꯝꯗ, ꯃꯇꯝ ꯑꯃꯗ ꯇꯦꯈꯥꯎ ꯄꯥꯠ ꯀꯥꯏꯕ ꯃꯇꯝꯗ ꯏꯃꯦꯂꯤꯅꯤ ꯍꯥꯏꯕ ꯅꯨꯄꯤ ꯑꯃ ꯍꯥꯞꯄꯒꯤ ꯄꯨꯌꯥꯒꯤ ꯋꯥꯔꯤ, ꯇꯣꯉꯥꯟꯕ ꯄꯨꯌꯥꯒꯤ ꯋꯥꯔꯤ ꯂꯩꯔꯤꯗꯨꯅꯤ꯫ ꯑꯗꯨꯅ ꯑꯩꯈꯣꯏ ꯏꯇꯠ ꯇꯠꯇꯅ ꯑꯩꯈꯣꯏ ꯁꯤꯗꯩꯗ ꯑꯩꯈꯣꯏ ꯏꯁꯤꯡ ꯏꯆꯥꯎ ꯅꯪꯕꯒꯤ ꯑꯩꯈꯣꯏꯒꯤ ꯋꯥꯐꯝꯁꯤ ꯑꯩꯈꯣꯏ ꯊꯦꯡꯅꯔꯛꯏ꯫ ꯑꯗꯨꯅ ꯑꯩꯈꯣꯏ ꯍꯥꯏꯔꯤꯕ ꯏꯁꯤꯡ ꯏꯆꯥꯎ ꯑꯁꯤ ꯑꯩꯈꯣꯏꯒꯤ ꯁꯤꯗꯩꯗ ꯍꯧꯖꯤꯛꯅ ꯑꯩꯈꯣꯏꯒꯤ ꯉꯁꯥꯏ ꯃꯇꯝ ꯑꯗꯨꯗ ꯅꯦꯆꯔꯒꯤ ꯑꯩꯈꯣꯏꯒꯤ ꯂꯩꯔꯤꯕ ꯃꯑꯣꯡ, ꯀ꯭ꯂꯥꯏꯃꯦꯠꯀꯤ ꯂꯩꯔꯤꯕ ꯃꯑꯣꯡꯗꯨꯒ ꯍꯧꯖꯤꯛꯇꯤ ꯑꯩꯈꯣꯏꯒꯤ ꯑꯣꯟꯊꯣꯛꯅ ꯆꯥꯎꯅ ꯑꯩꯈꯣꯏꯒꯤ ꯈꯦꯠꯅꯕ ꯂꯥꯛꯏ꯫ ꯃꯔꯝꯁꯤꯅ ꯍꯧꯖꯤꯛꯅ ꯅꯣꯡ ꯈꯤꯇꯪ ꯍꯦꯛ ꯆꯨꯕꯒ, ꯅꯣꯡ ꯈꯤꯇꯪ ꯍꯦꯛ ꯆꯨꯕꯒ ꯇꯨꯔꯦꯟ ꯀꯥꯏꯕ, ꯏꯁꯤꯡ ꯊꯨꯝꯕ, ꯁꯤꯒꯤ ꯐꯤꯕꯝꯁꯤ ꯑꯩꯈꯣꯏ ꯃꯅꯤꯄꯨꯔꯗ ꯑꯩꯈꯣꯏ ꯍꯧꯖꯤꯛ ꯊꯦꯡꯅꯔꯤꯁꯤ ꯁꯤꯅꯤ꯫ ꯑꯩꯈꯣꯏ ꯃꯅꯤꯄꯨꯔꯗ ꯃꯣꯟꯁꯨꯟꯁꯤ, ꯑꯩꯈꯣꯏ ꯃꯣꯟꯁꯨꯟꯁꯦ ꯃꯔꯨꯑꯣꯏꯅ ꯑꯦꯄ꯭ꯔꯤꯜ ꯍꯥꯏꯁꯤ, ꯑꯦꯄ꯭ꯔꯤꯜ ꯊꯥ, middle of the April, April ꯇꯥꯡ 14, 14, 20 ꯌꯧꯔꯒꯗꯤ ꯑꯗꯨꯒꯤ ꯃꯇꯨꯡꯗꯗꯤ ꯄ꯭ꯔꯤ ꯃꯣꯟꯁꯨꯟ ꯍꯧꯔꯦ ꯍꯥꯏꯅ ꯑꯩꯈꯣꯏꯅ ꯂꯧꯏ꯫ Same time I happen to be the minister in charge of the irrigation and the flood control in the year 1990. ꯃꯇꯝꯗꯨꯗ ꯑꯩꯈꯣꯏ ꯍꯥꯏꯔꯤꯕ ꯋꯥꯐꯝꯁꯤ ꯄꯨꯛꯅꯤꯡꯗ ꯊꯝꯃꯒ ꯃꯇꯝꯗꯨꯒꯤ ꯑꯍꯜ ꯂꯃꯟ, ꯑꯈꯪ ꯑꯍꯩ ꯃꯌꯥꯝꯒ ꯂꯣꯏꯅꯅ ꯑꯩꯈꯣꯏ ꯋꯥꯛ ꯇꯧꯅꯕ ꯍꯣꯠꯅꯩ꯫ ꯑꯗꯨꯅ ꯇꯨꯔꯦꯟ ꯇꯣꯔꯕꯥꯟ ꯁꯦꯝꯕ ꯍꯥꯏꯕꯁꯦ, ꯑꯗꯨꯅ ꯑꯦꯄ꯭ꯔꯤꯜꯒꯤ ꯃꯃꯥꯡꯗ, ꯑꯦꯄ꯭ꯔꯤꯜꯒꯤ ꯃꯃꯥꯡꯗ, ꯃꯤꯗꯜ ꯑꯣꯐ the April, ꯁꯤꯒꯤ ꯃꯃꯥꯡꯗ ꯇꯨꯔꯦꯟ ꯇꯣꯔꯕꯥꯟ ꯑꯩꯈꯣꯏꯒꯤ ꯁꯦꯝꯕ ꯂꯣꯏꯒꯗꯕꯅꯤ꯫ ꯑꯗꯨꯅ ꯑꯩꯈꯣꯏ ꯃꯇꯝꯗꯨꯗ, ꯆꯍꯤꯗꯨꯗ ꯑꯩꯈꯣꯏꯅ ꯑꯩꯈꯣꯏꯒꯤ ꯆꯤꯐ ꯏꯟꯖꯤꯅꯤꯌꯥꯔꯁ, ꯑꯦꯁꯤꯒꯤ ꯂꯦꯚꯦꯜ ꯃꯌꯥꯝꯁꯤꯒ ꯂꯣꯏꯅꯅ ꯑꯩꯈꯣꯏꯅ ꯑꯣꯜ ꯚꯜꯅꯔꯦꯕꯜ ꯄꯣꯏꯟꯠ ꯀꯗꯥꯏꯗ ꯀꯥꯏꯔꯛꯄ ꯌꯥꯒꯦ ꯍꯥꯏꯁꯦ ꯂꯣꯏꯅ ꯈꯣꯝꯒꯠꯂꯒ ꯊꯝꯃꯒ ꯇꯦꯕꯜꯗ ꯂꯣꯏꯅꯃꯛ ꯑꯩꯈꯣꯏꯒꯤ ꯃꯣꯏꯁꯤꯡꯗꯣ ꯁ꯭ꯄꯣꯠꯇ ꯊꯝꯃꯤ꯫ ꯑꯗꯒꯤ ꯑꯀꯣꯟꯕꯗ ꯑꯃꯨꯛ ꯃꯣꯏꯁꯤꯡꯁꯤ ꯏꯁꯤꯡ ꯀꯥꯏꯗꯅꯕ ꯊꯦꯡꯅꯕ ꯃꯇꯝꯗ ꯐ꯭ꯂꯗ ꯃꯦꯇꯔꯤꯌꯦꯜ ꯃꯌꯥꯝꯁꯦ ꯑꯩ ꯈꯨꯗꯝ ꯑꯣꯏꯅ ꯅꯤꯡꯁꯤꯡꯕꯗ ꯌꯥꯏꯁ꯭ꯀꯨꯜꯒꯤ ꯑꯩꯈꯣꯏꯒꯤ, ꯀꯔꯤ ꯍꯧꯖꯤꯛ ꯂꯩꯔꯤꯕ ꯕꯥꯁꯀꯦꯠꯕꯣꯜ ꯂꯩꯔꯤꯕ ꯀ꯭ꯂꯕꯇꯣ, ꯌꯥꯏꯁ꯭ꯀꯨꯜꯒꯤ ꯀ꯭ꯂꯕꯇꯣ, ꯃꯗꯩꯗ ꯃꯦꯇꯔꯤꯌꯦꯜ ꯊꯝꯃꯤ꯫ ꯑꯩꯈꯣꯏꯒꯤ ꯁ꯭ꯋꯥꯏꯗ ꯀꯋꯥꯒꯤ ꯄꯨꯂꯤꯁ ꯁ꯭ꯇꯦꯁꯟ ꯊꯝꯃꯤ꯫ ꯃꯇꯝ ꯑꯃꯗ ꯁꯨꯃꯥꯏꯅ ꯐ꯭ꯂꯗ ꯃꯦꯇꯔꯤꯌꯦꯜ ꯃꯌꯥꯝ ꯊꯝꯕ ꯔꯦꯁꯄꯣꯟꯁꯤꯕꯜ ꯆꯤꯐ ꯏꯟꯖꯤꯅꯤꯌꯥꯔꯁꯤꯡꯗꯣ ꯑꯩ ꯈꯨꯗꯝ ꯍꯥꯏꯖꯒꯦ꯫ ꯁꯤꯡꯖꯃꯩꯗꯒꯤꯅ ꯑꯩꯅ ꯍꯧꯖꯤꯛ ꯅꯩꯅꯔꯤꯁꯤ ꯍꯤꯡꯉꯤꯕ ꯃꯌꯥꯝ ꯂꯣꯏꯅ ꯂꯩꯔꯤ꯫ ꯑꯌꯥꯝꯕ ꯁꯝ ꯑꯣꯐ the ꯑꯟꯐꯣꯔꯆꯨꯅꯦꯠꯂꯤ ꯂꯥꯏ ꯑꯣꯏꯕ ꯌꯥꯎꯈ꯭ꯔꯦ, ꯑꯗꯨꯒ ꯈꯔꯗꯤ ꯅꯍꯥꯔꯣꯜ, ꯃꯇꯝꯗꯨꯒꯤ AE ꯑꯣꯏꯕ, SO ꯑꯣꯏꯕ, ꯑꯦꯛꯖꯤꯀ꯭ꯌꯨꯇꯤꯚ ꯏꯟꯖꯤꯅꯤꯌꯥꯔ ꯑꯣꯏꯕ, ꯑꯗꯒꯤ ꯆꯤꯐ ꯏꯟꯖꯤꯅꯤꯌꯥꯔ ꯑꯣꯏꯕ ꯍꯧꯖꯤꯛ ꯍꯤꯡꯉꯤ꯫ ꯍꯥꯏꯔꯤꯕ ꯆꯤꯐ ꯏꯟꯖꯤꯅꯤꯌꯥꯔꯁꯤꯡꯗꯣ, they are posted, ꯃꯣꯏ ꯑꯩꯈꯣꯏ ꯁꯥꯏꯠꯇ ꯑꯩꯈꯣꯏ ꯂꯣꯏ ꯄꯣꯁ ꯇꯧꯕ ꯉꯥꯛꯇꯅꯤ꯫ ꯁꯦ ꯃꯌꯦꯡꯕꯝꯒꯤ ꯇꯥꯏꯉꯣ ꯏꯕꯣꯜ, at the time he was one of the chairman, ꯀꯩꯅꯣ, ꯆꯤꯐ ꯏꯟꯖꯤꯅꯤꯌꯥꯔꯅꯤ꯫ ꯑꯩꯈꯣꯏ ꯁꯥꯏꯠꯇ ꯄꯣꯁꯇꯦꯗ ꯇꯧꯏ꯫ ꯑꯩꯈꯣꯏꯒꯤ ꯆꯣꯡꯊꯥꯝ ꯖꯤꯕꯣꯟ, he was SC, ꯁꯤꯡꯖꯃꯩꯗꯩꯅ, ꯁꯣꯔꯤ, ꯂꯤꯂꯣꯡꯗꯩꯅ ꯃꯤꯅꯨꯊꯣꯡ ꯐꯥꯎꯁꯤ ꯀꯩꯅꯣꯅ ꯄꯨꯏ, ꯆꯣꯡꯊꯥꯝ ꯖꯤꯕꯣꯟꯒꯤ ꯏꯟꯆꯥꯔꯖꯅꯤ꯫ ꯁꯨꯃꯥꯏꯅ ꯑꯩꯈꯣꯏ ꯐ꯭ꯂꯗ ꯊꯣꯔꯛꯑꯕ ꯀꯥꯟꯗ ꯑꯦꯄ꯭ꯔꯤꯜꯒꯤ ꯃꯃꯥꯡꯗ ꯑꯩꯈꯣꯏꯅ ꯁꯦꯝꯕ ꯌꯥꯕ ꯂꯣꯏꯅꯃꯛ ꯁꯦꯝꯕ ꯂꯣꯏꯕ, ꯃꯦꯗꯒꯤꯗꯤ ꯄ꯭ꯔꯤ ꯃꯣꯟꯁꯨꯟ ꯍꯧꯔꯅꯤ ꯍꯥꯏꯅ ꯂꯧꯔꯒ, ꯄ꯭ꯔꯤ ꯃꯣꯟꯁꯨꯟ ꯂꯥꯛꯑꯀꯥꯟꯗ ꯀꯔꯝ ꯍꯥꯏꯅ ꯑꯩꯈꯣꯏ ꯐ꯭ꯂꯗꯁꯤ ꯊꯦꯡꯅꯒꯗꯒꯦ ꯍꯥꯏꯁꯦ, all responsible officer except ꯑꯗꯨꯒꯤ ꯃꯅꯨꯡꯗꯒꯤ ꯃꯇꯝꯗꯨꯒꯤ secretary in charge of the secretary technical ꯍꯥꯏꯔꯒ ꯁꯦꯀ꯭ꯔꯦꯇꯔꯤꯁꯤ ꯑꯩꯈꯣꯏ ꯁꯦꯀ꯭ꯔꯦꯇꯔꯤ ꯇꯦꯛꯅꯤꯀꯦꯜꯗꯣ ꯑꯩꯈꯣꯏ ꯃꯤꯇꯩ ꯃꯆꯥꯅꯤ, he was at the site field ꯑꯩꯈꯣꯏ ꯑꯗꯨꯃꯥꯏꯅ ꯑꯩꯈꯣꯏꯒꯤ ꯋꯥꯔꯛ ꯇꯧꯔꯒ ꯇꯧꯏ꯫ ꯃꯦꯇꯔꯤꯌꯦꯜ ꯄꯨꯝꯅꯃꯛ ꯊꯝꯃꯤ, ꯗ꯭ꯌꯨꯇꯤ ꯔꯣꯁꯇꯔ ꯄꯤꯔꯒ ꯊꯝꯃꯤ꯫ ꯏꯃꯥꯔꯖꯦꯟꯁꯤ ꯂꯥꯛꯄ ꯀꯥꯟꯗ, in the meantime, police ꯗꯤꯄꯥꯔꯠꯃꯦꯟꯅ ꯄꯨꯂꯤꯁꯀꯤ ꯋꯥꯌꯔꯂꯦꯁꯁꯦ ꯑꯩꯈꯣꯏ ꯐ꯭ꯂꯗ ꯀꯟꯇ꯭ꯔꯣꯜꯒꯤ ꯀꯃꯟ ꯁꯦꯟꯇ꯭ꯔꯦꯜ ꯔꯨꯝꯗꯨꯗ ꯊꯝꯃꯒ ꯑꯣꯜ ꯋꯥꯌꯔꯂꯦꯁꯅ ꯀꯣꯔꯗꯣꯟ ꯇꯧꯏ꯫ ꯑꯗꯨꯒ ꯑꯩ ꯏꯁꯥꯃꯛꯁꯨ ꯑꯍꯤꯡꯗ ꯑꯩꯈꯣꯏ ꯃꯐꯝ ꯃꯐꯝꯗ ꯆꯠꯂꯒ ꯑꯩꯈꯣꯏꯒꯤ ꯂꯩꯈꯤꯗ꯭ꯔꯦ ꯎꯂꯧꯒꯤ ꯁꯥꯟꯇꯤ ꯍꯥꯏꯁꯦ ꯏꯔꯤꯜ ꯄꯨꯏ꯫ ꯎꯂꯧ ꯁꯥꯟꯇꯤ ꯍꯥꯏꯔꯤꯕꯁꯤ ꯃꯇꯝꯗꯨꯗ AC ꯑꯣꯏ꯫ ꯃꯍꯥꯛ ꯏꯔꯤꯟ ꯄꯨꯏ꯫ ꯏꯔꯤꯟꯗ ꯀꯥꯔ ꯑꯃꯗ ꯇꯧꯔꯒ ꯏꯔꯤꯟꯒꯤ ꯂꯩꯇꯥꯟꯕ ꯈꯣꯡꯗꯣꯗ ꯆꯔꯨ ꯃꯔꯛꯇ ꯃꯥꯁꯦ ꯍꯤꯞ ꯂꯩꯔꯝꯃꯤ꯫ ꯁꯨꯃꯥꯏꯅ ꯑꯩꯈꯣꯏꯒꯤ ꯐ꯭ꯂꯗ ꯀꯟꯇ꯭ꯔꯣꯜ ꯍꯥꯏꯁꯤ ꯂꯥꯛꯄ ꯀꯥꯟꯗꯗꯤ ꯑꯗꯨꯒꯤ ꯃꯑꯣꯡꯗꯨꯗ ꯑꯩꯅ ꯆꯥꯎꯔꯥꯛꯄ ꯈꯔ ꯑꯗꯨꯃꯥꯏꯅ ꯑꯦꯄ꯭ꯔꯤꯜꯗꯒꯤ ꯁꯦꯝ ꯁꯥꯕ, ꯑꯦꯄ꯭ꯔꯤꯜꯒꯤ ꯃꯃꯥꯡꯗ ꯁꯦꯝ ꯁꯥꯕ ꯂꯣꯏꯔꯒ ꯃꯦꯗꯒꯤꯗꯤ ꯅꯣꯡ ꯆꯨꯅꯦꯅ ꯈꯜꯂꯒ ꯔꯣꯁꯇꯔ ꯁꯦꯝꯃꯒ ꯑꯣꯜ ꯔꯦꯁꯄꯣꯟꯁꯤꯕꯜ ꯑꯣꯐꯤꯁꯥꯔ ꯑꯩꯈꯣꯏꯒꯤ ꯇꯨꯔꯦꯟꯒꯤ ꯇꯣꯔꯕꯥꯟꯗ ꯑꯩꯈꯣꯏꯒꯤ ꯂꯩꯔꯒ ꯑꯍꯤꯡ ꯅꯨꯡꯊꯤꯟ ꯉꯥꯛꯇꯅ ꯊꯦꯡꯅꯔꯛꯏ꯫ ꯑꯗꯨꯒ ꯑꯩꯈꯣꯏꯒꯤ ꯃꯇꯝꯗꯨꯒꯤ ꯑꯩꯈꯣꯏꯒꯤ ꯄꯨꯂꯤꯁ ꯗꯤꯄꯥꯔꯠꯃꯦꯟꯅ ꯄꯨꯂꯤꯁꯀꯤ ꯑꯩꯈꯣꯏꯒꯤ ꯋꯦꯌꯔꯂꯦꯁꯀꯤ ꯁꯦꯠ ꯁꯤ ꯑꯩꯈꯣꯏꯒꯤ ꯐ꯭ꯂꯗ ꯀꯟꯇ꯭ꯔꯣꯜ ꯔꯨꯝꯗ ꯇꯧꯔꯒ ꯑꯣꯜ this coordinate ꯇꯧꯔꯒ ꯑꯗꯨꯃꯥꯏꯅ ꯑꯩꯈꯣꯏ ꯊꯦꯡꯅꯩ꯫ ꯑꯩ ꯁꯝꯅ ꯊꯝꯖꯕꯅꯤ ꯆꯥꯎꯔꯥꯛꯄ ꯑꯃ꯫ ꯑꯗꯨ ꯑꯣꯏꯔꯒꯗꯤ ꯍꯧꯖꯤꯛꯀꯤ ꯑꯗꯨꯃꯥꯏꯅ ꯇꯧꯕꯁꯤꯒꯤ ꯃꯊꯛꯇ ꯑꯩꯈꯣꯏ ꯃꯅꯤꯄꯨꯔꯗ ꯑꯩꯈꯣꯏꯒꯤ ꯇꯨꯔꯦꯟꯁꯤ ꯃꯁꯥꯅ ꯊꯦꯡꯒꯠꯂꯛꯏ꯫ ꯑꯩ ꯉꯁꯥꯏꯒꯤ ꯀꯩꯅꯣ ꯊꯣꯛꯏꯕꯁꯤꯒꯤ ꯃꯔꯝꯗꯤ ꯌꯥꯝ ꯌꯥꯝꯈ꯭ꯔꯦ꯫ ꯐꯣꯔꯦꯁ ꯀꯣꯛꯄꯒꯤ ꯑꯗꯨꯒꯤ ꯑꯗꯥꯒꯤ ꯃꯌꯥꯝ ꯈꯪꯅꯕ ꯃꯌꯥꯝ ꯂꯩꯔꯦ꯫ ꯑꯗꯨꯒꯤ ꯃꯊꯛꯇꯒꯤ ꯇꯨꯔꯦꯟ ꯑꯁꯦ ꯃꯁꯥꯅ ꯑꯗꯨꯝ ꯊꯦꯡꯒꯠꯂꯛꯏ꯫ ꯍꯥꯏꯔꯤꯕ ꯇꯨꯔꯦꯟꯁꯦ ꯑꯩꯈꯣꯏ ꯑꯦꯄ꯭ꯔꯤꯜꯒꯤ ꯃꯃꯥꯡꯗ ꯑꯩ ꯍꯩꯉꯥꯡꯗꯒꯤꯅ ꯃꯌꯥꯡ ꯏꯝꯐꯥꯜ ꯐꯥꯎꯕ ꯇꯦꯡ ꯂꯣꯏꯔꯦ, ꯑꯗꯨꯒꯤ ꯃꯈꯥꯗꯤ ꯂꯣꯏꯗꯦ꯫ ꯑꯩꯈꯣꯏ ꯗ꯭ꯔꯦꯖꯤꯡ ꯇꯧꯏ꯫ ꯇꯨꯔꯦꯟꯁꯦ ꯃꯈꯥꯒꯤ ꯑꯩꯈꯣꯏꯒꯤ ꯀꯩꯅꯣꯒꯤ ꯕꯦꯗ ꯂꯦꯚꯦꯜꯗꯣ, ꯇꯨꯔꯦꯟꯒꯤ ꯕꯦꯗ ꯂꯦꯚꯦꯜꯗꯣ ꯑꯗꯒꯤ ꯑꯩꯈꯣꯏ ꯗ꯭ꯔꯦꯖꯤꯡ ꯇꯧꯏ꯫ ꯗ꯭ꯔꯦꯖꯤꯡ ꯇꯧꯕ ꯃꯇꯝꯗꯨꯗ ꯂꯥꯏꯕꯛ ꯊꯤꯕꯗꯤ ꯐ꯭ꯂꯗ ꯀꯟꯇ꯭ꯔꯣꯜꯒꯤ ꯊꯕꯛꯁꯦ ꯌꯥꯝꯅ ꯃꯔꯨ ꯑꯣꯏꯕ ꯄꯣꯠ ꯈꯔꯗꯤ ꯃꯗꯨꯋꯥꯏꯗ ꯚꯥꯔꯠ ꯁꯔꯀꯥꯔꯒꯤ ꯄ꯭ꯂꯥꯟꯒꯤ ꯄꯩꯁꯥꯗꯒꯤ ꯑꯩꯈꯣꯏꯒꯤ ꯐ꯭ꯂꯗ ꯀꯟꯇ꯭ꯔꯣꯜꯒꯤ ꯄꯩꯁꯥꯁꯤ ꯃꯇꯝꯗꯨꯗ ꯊꯥꯗꯗꯦꯕ, ꯁꯦꯜ ꯂꯩꯇꯦꯕ꯫ ꯑꯗꯨꯅ ꯁꯦꯜ ꯂꯩꯇꯕꯅꯤꯅ ꯀꯔꯤ ꯇꯧꯒꯦꯕꯨ ꯑꯩꯅ ꯁ꯭ꯇꯣꯔ ꯋꯥꯛꯁꯣꯞ ꯍꯥꯏꯗꯅ ꯑꯃ ꯂꯩꯔꯝꯃꯤ꯫ ꯑꯗꯩꯗ ꯃꯣꯏꯒꯤ ꯀꯔꯤ ꯑꯦꯛꯁꯀꯥꯚꯦꯇꯔꯒ ꯑꯩꯈꯣꯏꯒꯤ ꯃꯦꯆꯤꯟ ꯈꯔ ꯂꯩ, ꯃꯗꯨ ꯄꯨꯊꯣꯛꯑꯒ ꯑꯟꯁꯜ ꯍꯥꯏꯗꯅ ꯊꯧꯕꯥꯜ ꯗꯥꯝ ꯁꯥꯔꯤꯕ ꯑꯗꯨꯒ ꯄ꯭ꯔꯣꯒ꯭ꯔꯦꯁꯤꯞ ꯑꯅꯤꯒꯤ ꯃꯦꯆꯤꯟꯗꯣ ꯑꯩꯈꯣꯏꯅ ꯋꯥꯏꯔꯒ ꯑꯩꯈꯣꯏꯅ ꯊꯥꯎ ꯍꯥꯞꯄꯒ ꯇꯦꯡꯕꯅꯦꯕ꯫ ꯑꯗꯨꯒ ꯊꯥꯎ ꯍꯥꯞꯄꯒ ꯇꯦꯡꯉꯤ꯫ ꯑꯗꯨꯅ ꯑꯩꯈꯣꯏ ꯍꯥꯏꯔꯤꯕ ꯃꯦ ꯆꯪꯗ꯭ꯔꯤꯉꯩꯗ, just before April, before April ꯑꯩꯈꯣꯏ ꯏꯝꯐꯥꯜ ꯇꯨꯔꯦꯟꯁꯦ ꯑꯩꯈꯣꯏꯒꯤ ꯀꯩꯅꯣꯗꯒꯤꯅ, ꯍꯩꯉꯥꯡꯗꯒꯤꯅ ꯃꯌꯥꯏ ꯏꯝꯐꯥꯜꯒꯤ ꯍꯦꯛ ꯕꯖꯥꯔꯗꯣ, ꯑꯗꯨꯒꯤ ꯄꯣꯏꯟꯗꯣ ꯑꯗꯨ ꯐꯥꯎꯕꯁꯤ ꯑꯩꯈꯣꯏ ꯇꯦꯡꯉꯤ꯫ ꯑꯩꯈꯣꯏ ꯃꯇꯝꯗꯨꯗ ꯑꯩꯈꯣꯏꯅ ꯁꯨꯝ ꯑꯍꯜ ꯂꯃꯟ ꯃꯌꯥꯝ, ꯏꯟꯖꯤꯅꯤꯌꯥꯔ, ꯑꯩꯈꯣꯏꯒꯤ ꯗꯤꯄꯥꯔꯠꯃꯦꯟꯒꯤ ꯑꯁꯣꯏꯕꯗꯒꯤ ꯃꯗꯨꯋꯥꯏꯗ ꯚꯜꯅꯔꯦꯕꯜ ꯄꯣꯏꯟ ꯑꯣꯏꯅ ꯆꯦꯛꯁꯤꯟꯕ ꯌꯥꯕ ꯑꯃꯐꯥꯎ ꯂꯩꯇꯦ꯫ ꯑꯗꯨꯅ ꯃꯗꯨ ꯑꯩ ꯄꯣꯂꯤꯇꯤꯀꯦꯜꯂꯤ ꯃꯗꯨ ꯑꯗꯨꯔꯥ ꯍꯥꯏꯅ, ꯑꯩꯈꯣꯏ ꯄꯣꯂꯤꯇꯤꯀꯦꯜꯂꯤ ꯇꯧꯕ꯭ꯔꯥ ꯍꯥꯏꯅ ꯑꯩ ꯑꯗꯨꯕꯨ ꯑꯥꯏ ꯑꯦꯝ ꯗꯥꯎꯠꯐꯨꯜ꯫ ꯑꯩ ꯍꯧꯖꯤꯛ, ꯑꯩ ꯉꯁꯤ ꯍꯥꯏꯗꯣꯛꯏꯁꯤꯅꯤ꯫ ꯑꯗꯨꯅ ꯍꯧꯖꯤꯛ ꯍꯥꯏꯖꯔꯤꯕꯗꯤ ꯑꯩꯈꯣꯏ ꯍꯧꯖꯤꯛꯇꯤ ꯑꯩꯈꯣꯏꯒꯤ ꯍꯟꯗꯛꯀꯤ ꯂꯥꯛꯏꯕ ꯁꯤꯗꯩꯗ ꯑꯩꯈꯣꯏꯅ ꯏꯝꯐꯥꯜ ꯇꯨꯔꯦꯟ ꯇꯦꯡꯅꯕ ꯄꯩꯁꯥꯁꯤ ꯑꯩꯈꯣꯏ ꯁꯣꯛ 1918ꯗꯒꯤ, 18, 19ꯗꯒꯤꯅ ꯉꯁꯤ ꯐꯥꯎꯕ 7 ꯌꯔꯁꯤꯗꯩꯗ ꯑꯩꯈꯣꯏꯅ 460 ꯀ꯭ꯔꯣꯔ ꯑꯃ ꯄꯤꯈ꯭ꯔꯦ꯫ ꯁꯤ ꯃꯊꯛꯇ ꯁ꯭ꯃꯥꯔꯠ ꯁꯤꯇꯤ, ꯁ꯭ꯃꯥꯔꯠ ꯁꯤꯇꯤꯒꯤ ꯑꯩꯈꯣꯏꯒꯤ ꯖꯦꯅꯔꯨꯝ ꯍꯥꯏꯅ ꯇꯧꯕꯗꯣ, ꯑꯗꯨꯗꯒꯤ ꯄꯩꯁꯥ ꯐꯪꯈ꯭ꯔꯦ꯫ ꯑꯗꯒꯤ ꯖꯜ ꯖꯤꯕꯟ ꯃꯤꯁꯟꯒꯤ ꯃꯈꯥꯗ ꯑꯩꯈꯣꯏꯒꯤ ꯁꯣꯛ 1918, 19ꯗꯒꯤꯅ 7 ꯐꯥꯏꯅꯥꯟꯁꯤꯌꯦꯜ ꯏꯌꯥꯔꯁꯤꯗꯩꯗ ꯂꯨꯄꯥ ꯀ꯭ꯔꯣꯔ ꯃꯌꯥꯝ ꯑꯃ ꯂꯧꯊꯣꯛꯈꯤꯑꯕ꯫ ꯑꯗꯣ ꯑꯩꯈꯣꯏ ꯇꯤꯚꯤꯗ ꯅꯩꯅꯕꯗꯁꯨ ꯑꯩꯈꯣꯏꯒꯤ ꯇꯥꯔꯦ, ꯍꯥꯏꯔꯤꯕꯁꯤꯡꯒꯤ ꯊꯕꯛ ꯇꯧꯏ ꯍꯥꯏꯗꯅ, ꯊꯕꯛ ꯇꯧꯏ ꯍꯥꯏꯗꯅ ꯄꯩꯁꯥꯁꯤꯡꯁꯦ ꯂꯧꯊꯣꯛꯈ꯭ꯔꯕꯅꯤ, ꯄꯩꯁꯥꯁꯨ ꯄꯤꯊꯣꯛꯈ꯭ꯔꯕꯅꯤ꯫ ꯍꯣꯏ, 10%ꯒꯨꯝꯕ ꯀꯩꯒꯨꯝꯕ ꯁꯝ ꯄꯥꯔꯁꯦꯟꯇꯦꯖ ꯈꯔ ꯂꯩꯔꯝꯕ ꯌꯥꯏ, ꯑꯗꯔꯋꯥꯏꯁ ꯁꯤꯗꯩꯗ ꯂꯨꯄꯥ 460 ꯀꯔꯣꯔꯒꯤ ꯃꯈꯥꯗ ꯁ꯭ꯃꯥꯔꯠ ꯁꯤꯇꯤꯒꯤ ꯖꯦꯅꯔꯝꯗꯒꯤ ꯂꯧꯔꯤꯕ ꯄꯩꯁꯥ, ꯑꯗꯒꯤ ꯐ꯭ꯂꯗ ꯀꯟꯇ꯭ꯔꯣꯜꯒꯤ ꯗꯤꯁꯤꯜꯇꯦꯁꯟꯒꯤ ꯂꯧꯈꯤꯕ ꯄꯩꯁꯥꯁꯦ ꯑꯩꯈꯣꯏ ꯉꯁꯤ ꯐꯥꯎꯕꯗ ꯄ꯭ꯔꯖꯥꯅꯁꯨ ꯈꯪꯗꯦ, ꯑꯩꯈꯣꯏꯅꯁꯨ ꯈꯪꯗꯦ, ꯒꯚꯔꯟꯃꯦꯟꯠꯅꯁꯨ ꯍꯥꯏꯗꯣꯛꯇꯦ꯫ ꯁꯤꯒꯤ ꯄꯩꯁꯥꯁꯤ ꯆꯥꯎꯅ ꯊꯥꯗꯔꯒ, ꯉꯁꯥꯏ ꯑꯩꯅ ꯍꯪꯉꯛꯈꯤꯕ, ꯑꯩꯈꯣꯏꯒꯤ ꯇꯣꯄꯣꯒ꯭ꯔꯥꯐꯤꯅ ꯑꯩꯈꯣꯏꯗꯤ ꯏꯇꯠ ꯇꯠꯅ ꯏꯁꯤꯡ ꯆꯥꯎꯕ ꯅꯪꯉꯤ꯫ ꯊꯝꯕꯥꯅꯨ ꯏꯁꯤꯡꯗ ꯍꯥꯞꯈꯤꯕꯒꯤ ꯋꯥꯔꯤ ꯂꯩ, ꯑꯃꯦꯂꯤꯅꯤ ꯍꯥꯞꯈꯤꯕꯒꯤ ꯋꯥꯔꯤ ꯂꯩ꯫ ꯑꯗꯨꯕꯨ ꯅꯥꯎꯗ ꯑꯩꯈꯣꯏ ꯑꯋꯥꯡ, ꯀꯩꯅꯣ, ꯃꯅꯤꯄꯨꯔꯗ ꯄꯥꯔꯇꯤꯀꯨꯂꯔꯂꯤ ꯏꯁꯤꯡ ꯏꯆꯥꯎ ꯊꯤꯡꯅꯕꯒꯤ ꯄꯩꯁꯥꯁꯦ ꯚꯥꯔꯠ ꯁꯔꯀꯥꯔꯅ ꯆꯞ ꯆꯥꯅ ꯄꯩꯁꯥꯁꯤ ꯄꯤꯔꯦꯕ, ꯊꯕꯛ ꯇꯧꯔꯦꯕ꯫ ꯊꯕꯛ ꯇꯧꯔꯦꯕ꯫ ꯚꯥꯔꯠ ꯁꯔꯀꯥꯔꯅ ꯆꯞ ꯆꯥꯕ ꯄꯩꯁꯥ ꯄꯤꯔꯦ, ꯊꯕꯛ ꯇꯧꯔꯦ꯫ ꯑꯗꯨꯕꯨ ꯍꯧꯖꯤꯛ ꯐꯥꯎꯕꯗ ꯀꯔꯤꯒꯤ ꯏꯆꯨꯝꯅ ꯑꯩꯈꯣꯏ ꯏꯁꯤꯡ ꯊꯨꯝꯒꯗꯣꯏꯅꯣ? ꯀꯔꯤ ꯐꯥꯎꯕꯗ ꯄ꯭ꯔꯤ ꯃꯣꯟꯁꯨꯟꯅꯤ ꯍꯟꯗꯛꯀꯤꯁꯦ, ꯄ꯭ꯔꯤ ꯃꯣꯟꯁꯨꯟꯗ ꯀꯔꯤꯒꯤ ꯏꯁꯤꯡ ꯀꯥꯏꯒꯗꯣꯏꯅꯣꯕ? ꯁꯤꯅꯦꯕ꯫ ꯀꯔꯤ ꯃꯔꯝꯒꯤ ꯑꯩꯈꯣꯏ ꯍꯌꯦꯡ ꯂꯤꯟ ꯁꯤꯖꯟꯗ ꯏꯝꯐꯥꯜ ꯇꯨꯔꯦꯟ ꯂꯩꯀꯛ ꯆꯠꯀꯗꯣꯏꯅꯣ? ꯁꯤꯒꯤ ꯃꯔꯨꯑꯣꯏꯕ ꯃꯔꯝꯗꯤ ꯍꯧꯖꯤꯛꯀꯤ ꯍꯥꯏꯔꯤꯕ ꯄꯩꯁꯥ ꯃꯌꯥꯝꯁꯦ, ꯃꯁꯤ ꯃꯔꯝ ꯆꯥꯅ, ꯃꯑꯣꯡ ꯇꯥꯅ, ꯃꯔꯝ ꯆꯥꯅ, ꯃꯑꯣꯡ ꯇꯥꯅ ꯁꯤꯖꯤꯟꯅꯗꯕ, ꯃꯔꯝ ꯆꯥꯅ, ꯃꯑꯣꯡ ꯇꯥꯅ ꯁꯤꯖꯤꯟꯅꯗꯕ, ꯁꯤꯒꯤ ꯃꯔꯨꯑꯣꯏꯕ ꯃꯔꯝꯅꯦ꯫ ꯃꯗꯣ ꯑꯩꯈꯣꯏꯒꯤ ꯁꯔꯀꯥꯔꯅ ꯅꯤꯡꯊꯤꯖꯅ ꯁꯨꯄꯔꯚꯥꯏꯁ ꯇꯧꯅ, ꯃꯑꯣꯡ ꯇꯥꯅ, ꯃꯔꯝ ꯆꯥꯅ ꯁꯤꯖꯤꯟꯅꯔꯝꯃꯒꯗꯤ, ꯑꯩꯉꯣꯟꯗꯗꯤ ꯍꯟꯗꯛꯀꯤ ꯄ꯭ꯔꯤ ꯃꯣꯟꯁꯨꯟꯒꯤ ꯃꯃꯥꯡꯗ ꯆꯨꯕ ꯅꯣꯡꯁꯤꯅ, ꯆꯨꯔꯤꯕ ꯅꯣꯡꯗꯥꯗꯨꯅ ꯃꯅꯤꯄꯨꯔꯗ ꯀꯥꯏꯔꯤꯕ ꯃꯀꯥꯏꯁꯦ, ꯃꯁꯤꯒꯤ ꯀꯥꯏꯗꯅ ꯇꯧꯔꯤꯕꯁꯦ, ꯃꯁꯤꯃꯛ ꯊꯣꯛꯑꯝꯒꯅꯤ ꯍꯥꯏꯕꯗꯤ ꯑꯩꯗꯤ ꯊꯥꯖꯗꯦꯕ꯫ ꯑꯗꯨꯅ ꯃꯁꯤꯗꯤ ꯅꯦꯆꯔꯦꯜ ꯀꯦꯂꯥꯃꯤꯇꯤꯅꯤ ꯍꯥꯏꯅ ꯑꯩꯈꯣꯏꯅ ꯍꯥꯏꯅꯤꯡꯗꯦ ꯑꯩꯉꯣꯟꯗꯗꯤ꯫ I don't like. ꯑꯗꯨꯅ ꯍꯧꯖꯤꯛꯀꯤ ꯊꯣꯛꯏꯁꯦ ꯅꯦꯆꯔꯦꯜ ꯀꯦꯂꯥꯃꯤꯇꯤꯅꯤ ꯍꯥꯏꯅꯤꯡꯗꯦ꯫ ꯑꯩꯉꯣꯟꯗꯗꯤ ꯃꯁꯤ ꯀꯔꯤ ꯍꯥꯏꯅꯤ, ꯃꯦꯟ ꯃꯦꯗ ꯀꯦꯂꯥꯃꯤꯇꯤꯅꯤ꯫ ꯃꯁꯤꯗꯤ ꯑꯩꯈꯣꯏꯒꯤ ꯃꯦꯟ ꯃꯦꯗ ꯀꯦꯂꯥꯃꯤꯇꯤꯅꯤ꯫ ꯃꯁꯤ ꯃꯦꯟ ꯃꯦꯗ ꯀꯦꯂꯥꯃꯤꯇꯤꯅꯤ꯫ ꯑꯗꯨꯅ ꯑꯩꯈꯣꯏꯒꯤ ꯍꯥꯏꯔꯤꯕ ꯁꯤꯒꯤ ꯄꯩꯁꯥꯁꯤꯗꯒꯤ ꯃꯅꯤꯄꯨꯔꯒꯤ, ꯑꯩꯈꯣꯏꯅ ꯈꯔ ꯈꯪꯕ ꯂꯩꯈ꯭ꯔꯦ, ꯃꯗꯨꯗꯤ ꯏꯝꯐꯥꯜ ꯇꯨꯔꯦꯟ ꯇꯦꯡꯕꯒꯤ ꯄꯩꯁꯥ ꯀꯥꯏꯊꯣꯛꯈ꯭ꯔꯦ, ꯁꯤꯜꯇꯦꯁꯟꯒꯤ ꯄꯩꯁꯥ ꯀꯥꯏꯊꯣꯛꯈ꯭ꯔꯦ, ꯑꯗꯨꯒꯤ ꯃꯊꯪꯗꯒꯤ ꯋꯥꯜ, ꯀꯔꯤ, ꯔꯤꯇꯦꯅꯤꯡ ꯋꯥꯜ ꯁꯦꯝꯕꯒꯤ ꯄꯩꯁꯥ ꯀꯥꯏꯊꯣꯛꯈ꯭ꯔꯦ꯫ ꯑꯗꯨ in spite of all this investment of huge amount and all these work were being taken up, ꯑꯩꯈꯣꯏ ꯁꯤꯗ ꯃꯔꯝ ꯀꯥꯏꯅꯕꯒꯤ ꯃꯔꯝ ꯂꯩꯇꯦꯕ꯫ ꯃꯁꯤ ꯃꯔꯨꯑꯣꯏꯕ ꯃꯔꯝꯗꯤ ꯄꯩꯁꯥꯁꯤꯡ ꯑꯗꯨ ꯅꯤꯡꯊꯤꯖꯅ ꯁꯤꯖꯤꯟꯅꯗꯦ, ꯊꯕꯛꯁꯤꯡ ꯑꯗꯨ ꯅꯤꯡꯊꯤꯖꯅ ꯁꯨꯄꯔꯚꯥꯏꯁ ꯇꯧꯗꯦ꯫ ꯑꯗꯨꯒ ꯁꯔꯀꯥꯔꯁꯨ ꯍꯥꯏꯔꯤꯕ ꯑꯩꯈꯣꯏꯒꯤ ꯐ꯭ꯂꯗ ꯀꯟꯇ꯭ꯔꯣꯜꯒꯤ ꯃꯦꯅꯦꯖꯃꯦꯟꯒꯤ ꯊꯕꯛꯁꯦ ꯃꯁꯤꯗ ꯅꯤꯡꯊꯤꯅ ꯇꯧꯗꯦ ꯍꯥꯏꯁꯤꯃ ꯑꯍꯥꯟꯕ ꯍꯥꯏꯒꯦꯕ꯫ ꯑꯅꯤꯁꯨꯕꯗ, ꯑꯩꯈꯣꯏ ꯀꯔꯤꯒꯨꯝꯕ ꯀꯥꯟꯗ ꯏꯁꯤꯡ ꯆꯥꯎꯕ ꯍꯥꯏꯁꯤꯗ ꯑꯩꯈꯣꯏꯅ, ꯑꯩ ꯉꯁꯥꯏ ꯄꯟꯖꯈꯤꯕ ꯃꯅꯤꯄꯨꯔꯒꯤ ꯇꯣꯄꯣꯒ꯭ꯔꯥꯐꯤꯗ, ꯇꯨꯔꯦꯟ ꯃꯌꯥꯝ ꯑꯥꯗꯒꯤ ꯆꯦꯟꯊꯔꯛꯏ, ꯏꯝꯐꯥꯜꯗ ꯇꯥꯏ, ꯏꯝꯐꯥꯜꯒꯤ ꯇꯨꯔꯦꯟ ꯃꯌꯥꯝꯗꯣ ꯑꯃꯨꯛ ꯂꯣꯛꯇꯥꯛꯇ ꯇꯥꯏ꯫ ꯂꯣꯛꯇꯥꯛ ꯍꯥꯏꯁꯤꯒꯤ, ꯂꯣꯛꯇꯥꯛ ꯍꯥꯏꯁꯤꯅ ꯃꯅꯤꯄꯨꯔꯒꯤ ꯑꯇꯩ ꯑꯇꯩꯒꯤ ꯗꯤꯕꯂꯞꯃꯦꯟꯗ ꯂꯣꯛꯇꯥꯛꯅ ꯂꯧꯔꯤꯕ role, in the meantime, ꯂꯣꯛꯇꯥꯛꯀꯤ, ꯑꯩꯈꯣꯏꯒꯤ ꯂꯣꯛꯇꯥꯛ ꯗꯤꯕꯂꯞꯃꯦꯟ ꯑꯊꯣꯔꯤꯇꯤ, ꯂꯣꯛꯇꯥꯛ ꯍꯥꯏꯁꯦ ꯏꯚꯟ ꯀꯜꯆꯔꯗ, ꯑꯇꯩ ꯑꯇꯩ ꯍꯤꯔꯝ ꯃꯌꯥꯝ ꯑꯃꯗ ꯂꯣꯛꯇꯥꯛꯀꯤ ꯃꯔꯨ ꯑꯣꯏꯕꯗꯨꯒꯤ ꯃꯊꯛꯇ ꯃꯅꯤꯄꯨꯔ ꯗꯤꯕꯂꯞ ꯇꯧꯕ ꯀꯥꯟꯗ ꯂꯣꯛꯇꯥꯛ ꯍꯥꯏꯁꯦ ꯃꯁꯤ ꯑꯣꯟꯊꯣꯛꯅ ꯈ꯭ꯋꯥꯏꯗꯒꯤ ꯆꯥꯎꯕ ꯃꯔꯨ ꯑꯣꯏꯕ ꯔꯣꯜ ꯂꯧꯕ ꯑꯃꯅꯦꯕ꯫ ꯍꯥꯏꯔꯤꯕ ꯂꯣꯛꯇꯥꯛꯁꯦ ꯃꯁꯤꯕꯨ ꯄꯥꯟꯅꯔꯤꯕ LDA, LDAꯒꯤꯁꯤ ꯑꯩ ꯉꯁꯥꯏ ꯄꯟꯖꯈꯤꯕ ꯑꯩꯈꯣꯏ ꯂꯣꯛꯇꯥꯛ LDAꯒꯤ ꯂꯣꯛꯇꯥꯛ ꯗꯤꯕꯂꯞꯃꯦꯟ ꯑꯊꯣꯔꯤꯇꯤꯒꯤ ꯑꯁꯤꯗ ꯂꯩꯔꯤꯕ ꯏꯊꯥꯏ ꯕꯦꯔꯦꯖꯁꯦ, ꯃꯁꯤꯒꯤ ꯏꯊꯥꯏ ꯕꯦꯔꯦꯖ ꯍꯥꯏꯁꯦ ꯃꯁꯤꯗꯤ ꯑꯩꯈꯣꯏꯅ ꯈꯪꯉꯤ, ꯃꯗꯨꯗꯤ ꯁꯦꯟꯇ꯭ꯔꯦꯜ ꯄ꯭ꯔꯣꯖꯦꯛꯅꯤ꯫ ꯍꯥꯏꯔꯤꯕ ꯁꯦꯟꯇ꯭ꯔꯦꯜ ꯄ꯭ꯔꯣꯖꯦꯛꯁꯦ ꯃꯁꯤꯗꯤ ꯁꯦꯟꯇ꯭ꯔꯦꯜ ꯄ꯭ꯔꯣꯖꯦꯛꯁꯤꯅ ꯄꯥꯝꯃꯤꯕꯗꯤ ꯃꯣꯏꯗꯤ ꯃꯥꯒꯤ ꯍꯧꯖꯤꯛꯀꯤ, ꯀꯔꯤ, ꯍꯥꯏꯗ꯭ꯔꯣ ꯏꯂꯦꯛꯇ꯭ꯔꯤꯛ ꯄꯋꯥꯔꯒꯤ ꯏꯁꯤꯡ ꯊꯝꯕ, ꯑꯗꯨꯒ ꯏꯁꯤꯡ ꯊꯝꯃꯒ ꯎꯪꯉꯒ ꯃꯩ ꯄꯨꯊꯣꯛꯄ꯫ ꯑꯗꯨ ꯃꯩꯗꯨ ꯀꯌꯥꯝ ꯄꯨꯊꯣꯛꯏ ꯃꯌꯥꯝ ꯑꯗꯨꯝ ꯈꯪꯈ꯭ꯔꯦ꯫ ꯀꯔꯤ, 40 ꯃꯦꯒꯥꯋꯥꯠ ꯄꯨꯊꯣꯛꯄ ꯀꯥꯟꯗ, 30 ꯑꯃꯅ ꯃꯄꯥꯟ ꯁꯤꯖꯤꯟꯅꯔꯒ ꯃꯅꯤꯄꯨꯔꯗ ꯁꯤꯖꯤꯟꯅꯔꯗꯤ ꯑꯣꯟꯂꯤ 10 ꯃꯦꯒꯥꯋꯥꯠ ꯈꯛꯇꯅꯤ ꯑꯩꯈꯣꯏꯗ꯫ ꯑꯗꯨꯅꯤ, ꯃꯌꯥꯝ ꯈꯪꯈ꯭ꯔꯦ, ꯑꯩ ꯑꯗꯨꯋꯥꯏꯗ ꯑꯦꯅꯥꯂꯥꯏꯁ ꯇꯧꯔꯣꯏ꯫ ꯑꯗꯨꯅ ꯍꯥꯏꯔꯤꯕ ꯑꯩꯈꯣꯏꯒꯤ ꯏꯁꯤꯡꯁꯤ ꯃꯣꯏꯅ ꯏꯁꯤꯡ ꯉꯥꯛꯇ ꯌꯦꯡꯕ, ꯏꯁꯤꯡ ꯉꯥꯛꯇ ꯌꯦꯡꯕꯅꯤꯅ ꯑꯩꯈꯣꯏ ꯀꯔꯝꯍꯥꯏꯅ ꯇꯧꯒꯦꯗ ꯃꯣꯏꯗꯤ ꯏꯁꯤꯡ ꯊꯝꯃꯒ ꯂꯣꯏꯔꯦ꯫ ꯑꯗꯩꯗ ꯏꯁꯤꯡ ꯊꯝꯃ ꯂꯣꯏꯔꯦ꯫ ꯑꯗ ꯏꯁꯤꯡ ꯊꯝꯕꯗꯨꯗ ꯍꯧꯖꯤꯛꯀꯤ ꯍꯥꯏꯔꯤꯕ ꯂꯣꯛꯇꯥꯛ ꯁꯤꯗꯩꯗ ꯏꯁꯤꯡꯁꯤ ꯐꯖꯅ ꯁꯨꯒꯠꯂꯒꯗꯤ ꯑꯩꯈꯣꯏ ꯃꯗꯨꯅ ꯂꯣꯛꯇꯥꯛ ꯏꯁ ꯁꯔꯥꯎꯟ ꯗꯤ ꯚꯤꯂꯦꯖ ꯃꯗꯨꯒ ꯃꯔꯤ ꯂꯩꯅꯕꯗ ꯏꯐꯦꯛ ꯇꯧꯔꯤꯕꯗꯣ ꯂꯣꯛꯇꯥꯛꯀꯤ ꯑꯩꯈꯣꯏꯒꯤ ꯂꯣꯛꯇꯥꯛ ꯄ꯭ꯔꯣꯖꯦꯛꯀꯤ ꯍꯥꯏꯇꯥꯔꯦꯅꯦ, ꯑꯩꯈꯣꯏꯅ ꯂꯣꯛꯇꯥꯛ ꯄ꯭ꯔꯣꯖꯦꯛ ꯍꯥꯏ꯫ ꯍꯧꯖꯤꯛ ꯍꯥꯏꯔꯤꯕ ꯑꯩꯈꯣꯏꯒꯤ ꯀꯩꯅꯣꯁꯦ, ꯀꯔꯤ, ꯏꯊꯥꯏ ꯕꯦꯔꯦꯖꯒꯤ ꯂꯣꯛꯇꯥꯛ ꯄ꯭ꯔꯣꯖꯦꯛꯀꯤ ꯑꯩꯈꯣꯏꯒꯤ ꯆꯤꯐ ꯏꯟꯖꯤꯅꯤꯌꯥꯔ ꯑꯗꯨꯒ ꯃꯣꯏꯒꯤ ꯀꯥꯡꯕꯨꯁꯤꯅ ꯈꯪꯗꯦꯕ꯫ ꯍꯟꯗꯛꯃꯛ ꯁꯦꯡꯅ ꯍꯥꯏꯔꯀꯥꯟꯗ ꯍꯧꯖꯤꯛꯀꯤ ꯑꯩꯈꯣꯏꯅ ꯃꯇꯝ ꯑꯗꯨꯗ, ꯃꯇꯝ ꯑꯃꯗ ꯑꯩ ꯑꯃꯨꯛꯇꯪ ꯑꯩꯅ ꯍꯪꯒꯠꯆꯕꯗ ꯍꯥꯏꯒꯗꯕꯁꯤ, ꯑꯩꯈꯣꯏ ꯑꯦꯄ꯭ꯔꯤꯜ ꯌꯧꯔꯦ, ꯑꯦꯄ꯭ꯔꯤꯜ ꯌꯧꯔꯗꯤ ꯅꯣꯡ ꯆꯨꯔꯛꯑꯅꯤ, ꯇꯨꯔꯦꯟ ꯇꯣꯔꯕꯥꯟ ꯁꯦꯝꯕ ꯂꯣꯏꯔꯦ, ꯂꯣꯏꯅ ꯑꯩꯈꯣꯏꯒꯤ ꯄꯣꯁꯇꯤꯡ ꯇꯧꯔꯦ, ꯆꯤꯐ ꯏꯟꯖꯤꯅꯤꯌꯥꯔ ꯑꯗꯨ ꯑꯗꯥ ꯏꯃꯥꯔꯖꯦꯟꯁꯤꯒꯤ ꯃꯦꯇꯔꯤꯌꯦꯜ ꯃꯌꯥꯝ ꯃꯥꯏ ꯃꯥꯏ ꯑꯦꯔꯤꯌꯥꯗ ꯄꯩꯕꯤꯔꯦ꯫ ꯑꯩ ꯉꯁꯥꯏ ꯍꯥꯏꯈ꯭ꯔꯦ, ꯌꯥꯏꯁ꯭ꯀꯨꯜꯗ, ꯀꯋꯥꯒꯤ ꯁꯤꯗꯩꯗ, ꯂꯤꯂꯣꯡꯗ, ꯆꯥꯖꯤꯡꯗ ꯁꯨꯃꯥꯏꯅ ꯃꯦꯇꯔꯤꯌꯦꯜ ꯃꯌꯥꯝ ꯊꯝꯃꯦ꯫ ꯑꯣꯜ ꯆꯤꯐ ꯏꯟꯖꯤꯅꯤꯌꯥꯔ ꯃꯥꯏ ꯔꯣꯁꯇꯔ ꯄꯤꯗꯅ ꯃꯥꯏ ꯃꯥꯒꯤ ꯃꯐꯝꯗ ꯂꯩꯅꯕ ꯁꯦꯝꯃꯦ꯫ ꯑꯗꯨꯒꯤ ꯃꯅꯨꯡꯗ ꯑꯩꯈꯣꯏ ꯃꯦ ꯌꯧꯔꯛꯑꯗꯤ, ꯃꯦ ꯍꯦꯛ ꯌꯧꯔꯛꯄ ꯀꯥꯟꯗꯗꯤ ꯑꯩꯈꯣꯏ ꯑꯦꯄ꯭ꯔꯤꯜ, ꯃꯦ ꯌꯧꯔꯀꯥꯟꯗꯗꯤ ꯏꯁꯤꯡ ꯊꯥꯗꯣꯛꯑꯣꯅ ꯊꯥꯗꯣꯛꯑꯦꯕ꯫ ꯃꯔꯝꯗꯤ ꯑꯩ ꯉꯁꯥꯏ ꯍꯪꯒꯠꯄꯗ ꯌꯥꯎꯈ꯭ꯔꯦ, ꯃꯅꯤꯄꯨꯔꯗ ꯌꯥꯝꯕꯗꯕꯗ ꯃꯣꯟꯁꯨꯟꯁꯦ ꯑꯍꯨꯝꯂꯛ ꯂꯩ꯫ ꯄ꯭ꯔꯤ ꯃꯣꯟꯁꯨꯟ, ꯄ꯭ꯔꯤ ꯃꯣꯟꯁꯨꯟꯁꯤ ꯂꯥꯛꯄꯗ ꯂꯥꯛꯏꯕꯁꯦ, ꯁꯤꯗ ꯂꯥꯛꯏꯕ ꯏꯁꯤꯡꯁꯦ ꯂꯣꯛꯇꯥꯛꯀꯤ ꯀꯦꯔꯤꯌꯤꯡ ꯀꯦꯄꯥꯁꯤꯇꯤꯗꯣ ꯃꯗꯨ ꯊꯥꯗꯣꯛꯇꯅ ꯊꯝꯃꯒꯗꯤ ꯍꯥꯡꯖꯔꯦꯗꯅ꯫ ꯃꯣꯏꯒꯤ ꯇꯉꯥꯏ ꯐꯗꯕ ꯏꯁꯤꯡ ꯈꯔ ꯊꯝꯃꯒ, ꯃꯗꯨꯗꯤ ꯃꯣꯏꯅ ꯈꯪꯒꯗꯕꯅꯤ, ꯇꯦꯛꯅꯤꯀꯦꯜ ꯇꯥꯔꯝꯅꯤ, ꯂꯥꯛꯏꯕ ꯏꯁꯤꯡ ꯃꯌꯥꯝꯗꯣ ꯂꯣꯛꯇꯥꯛꯇ ꯄꯩꯍꯜꯂ ꯂꯣꯏꯔꯦꯕ꯫ ꯑꯗ ꯂꯣꯛꯇꯥꯛꯇ ꯄꯩꯔꯗꯤ ꯀꯥꯏꯔꯣꯏꯕ꯫ ꯑꯗꯨ ꯍꯧꯖꯤꯛꯇꯤ ꯃꯇꯝꯗꯨꯗ ꯃꯦꯒꯤ ꯍꯟꯗꯛ ꯅꯣꯡ ꯆꯨꯔꯀꯥꯟꯗ ꯂꯣꯛꯇꯥꯛꯇꯤ ꯄꯤꯛ ꯊꯜ ꯂꯩꯔꯦ꯫ ꯂꯣꯛꯇꯥꯛ ꯄꯤꯛ ꯊꯜ ꯂꯩꯔꯃꯤꯅ ꯁꯣꯝꯗ ꯇꯨꯔꯦꯟ ꯇꯣꯔꯕꯥꯟꯁꯤꯗꯒ ꯅꯤꯡꯊꯤ ꯅꯨꯡꯉꯥꯏꯅ ꯃꯦꯅꯦꯖ ꯇꯧꯗ꯭ꯔꯦ꯫ ꯑꯗꯒꯤ ꯅꯤꯡꯊꯤ ꯅꯨꯡꯉꯥꯏꯅ ꯑꯩꯈꯣꯏꯒꯤ ꯍꯥꯏꯔꯤꯕꯁꯤꯡꯁꯤ ꯄ꯭ꯔꯣꯄꯔꯂꯤ ꯇꯧꯗ꯭ꯔꯕꯅꯤꯅ ꯃꯁꯥꯅ ꯄꯣꯛꯈꯥꯏꯕ ꯇꯥꯕꯅꯤ꯫ ꯑꯗꯨꯅ ꯁꯤꯒꯤ ꯁꯣꯏꯔꯤꯗꯤ ꯁꯣꯝꯗ ꯐꯦꯂꯔ ꯑꯣꯏꯕ ꯅꯠꯇꯕ, ꯏꯔꯤꯒꯦꯁꯟ ꯃꯦꯅꯦꯖ ꯇꯧꯔꯤꯕ ꯑꯩꯈꯣꯏꯒꯤ ꯋꯥꯇꯔ ꯔꯤꯁꯣꯔꯁ ꯑꯦꯟ ꯃꯦꯅꯦꯖꯃꯦꯟ ꯗꯤꯄꯥꯔꯠꯃꯦꯟꯅ, why they could not control? ꯑꯗ ꯑꯩꯈꯣꯏꯒꯤ ꯃꯅꯤꯄꯨꯔ ꯄꯨꯝꯅꯃꯛ ꯏꯁꯤꯡ ꯆꯥꯎꯅ ꯄ꯭ꯔꯖꯥ ꯄꯨꯝꯅꯃꯛ ꯋꯥꯍꯜꯂꯤꯕ ꯏꯊꯥꯏ ꯕꯦꯔꯦꯖꯀꯤ, ꯕꯦꯔꯦꯖ ꯄꯥꯟꯅꯔꯤꯕ ꯅꯨꯄꯥꯗꯨ ꯃꯣꯏꯅ ꯀꯟꯇ꯭ꯔꯣꯜ ꯇꯧꯗ꯭ꯔꯤꯅ ꯃꯣꯏꯕꯨ ꯃꯅꯤꯄꯨꯔ ꯁꯔꯀꯥꯔꯒꯤ ꯃꯈꯥꯗ ꯂꯩꯕ ꯅꯠꯇ꯭ꯔꯣ? ꯑꯗꯨ ꯑꯩ ꯃꯇꯝꯗ ꯃꯣꯏ ꯑꯗꯨꯝ ꯊꯥꯗꯣꯛꯏꯅ, ꯃꯣꯏ ꯊꯥꯗꯣꯛꯇꯕ ꯌꯥꯕ꯭ꯔꯣ? ꯃꯣꯏ ꯊꯥꯗꯣꯛꯇꯕ ꯌꯥꯕ꯭ꯔꯥ ꯍꯥꯏꯕ? ꯁꯤ ꯃꯥꯡꯉꯤꯕꯁꯤ ꯃꯣꯏꯅ ꯁꯦꯡꯗꯣꯔꯤꯕ꯭ꯔꯣ? ꯁꯤꯔꯤ ꯃꯌꯥꯝꯁꯤ ꯃꯣꯏꯅ ꯁꯦꯡꯗꯣꯔꯤꯕ꯭ꯔꯣ? ꯁꯤ ꯀꯝꯄꯦꯟꯁꯦꯁꯟ ꯀꯅꯥꯅ ꯄꯤꯗꯣꯏꯅꯣ? ꯑꯋꯥꯕꯁꯦ ꯃꯣꯏ ꯀꯔꯤꯒꯤ ꯃꯣꯏ ꯏꯁꯤꯡꯒꯤꯗꯃꯛꯇ ꯌꯦꯡꯕꯅꯣꯕ? ꯏꯁꯤꯡꯗꯨꯗꯤ ꯑꯩꯈꯣꯏ ꯍꯥꯏꯔꯤ, ꯑꯩꯈꯣꯏꯅ, ꯑꯩꯈꯣꯏ ꯏꯍꯥꯟ ꯍꯥꯟꯕꯒꯤ ꯁꯤꯒꯤ ꯃꯣꯟꯁꯨꯟꯗꯅꯤ ꯍꯟꯗꯛ ꯀꯥꯏꯔꯤꯁꯦ꯫ ꯑꯗꯨ ꯃꯇꯝꯗꯨꯗ ꯂꯣꯛꯇꯥꯛꯇ ꯂꯩꯕ ꯏꯁꯤꯡ ꯑꯍꯦꯟꯕ ꯃꯌꯥꯝꯗꯣ, ꯑꯩꯈꯣꯏꯒꯤ ꯏꯁꯤꯡꯗꯨꯗ ꯃꯣꯏꯒꯤ ꯗꯔꯀꯥꯔ ꯂꯩꯕ ꯏꯁꯤꯡ ꯈꯔ ꯊꯝꯃꯒ, ꯃꯈꯥꯗ ꯂꯩꯕ ꯗꯦꯠ ꯋꯥꯇꯔ ꯀꯧꯏ, ꯑꯍꯣꯕꯗꯨꯒꯤ ꯃꯈꯥꯗ ꯂꯩ ꯗꯦꯠ ꯋꯥꯇꯔꯅꯤ꯫ ꯑꯗꯨ ꯅꯠꯇꯕ ꯏꯁꯤꯡ ꯈꯔ ꯂꯦꯕꯦꯜꯗꯨ ꯊꯥꯗꯣꯛꯇꯅ ꯊꯝꯃꯒꯗꯤ ꯁꯤꯒꯤ ꯏꯁꯤꯡ ꯃꯌꯥꯝꯁꯦ ꯑꯗ ꯆꯪꯈꯤꯅꯦꯕ꯫ ꯑꯗꯣ ꯍꯥꯟꯅ ꯄꯤꯛ ꯊꯟ ꯊꯝꯃꯦ, ꯑꯗꯒꯤ ꯑꯥꯗ ꯍꯥꯏꯊꯔꯛꯑꯦ, ꯄꯟ ꯑꯃ ꯁꯦꯝꯖꯤꯟꯗ꯭ꯔꯦ꯫ ꯑꯗꯒꯤ ꯀꯩꯅꯣ, ꯐꯣꯔꯦꯁ ꯃꯌꯥꯝ ꯀꯣꯛꯊꯣꯛꯄꯒꯤ ꯑꯗꯨ ꯑꯗꯥ ꯃꯌꯥꯝꯗꯒꯤ ꯆꯤꯡꯒꯤꯗ ꯑꯃ ꯍꯥꯏꯊꯔꯦ ꯗꯃꯥꯗ꯫ ꯁꯣꯝꯗꯅ ꯃꯔꯣꯜ ꯑꯃ ꯅꯅꯥ ꯌꯥꯝ ꯐꯨꯖꯟꯈ꯭ꯔꯦ꯫ ꯑꯗꯨ ꯃꯁꯥꯅ ꯏꯁꯤꯡ ꯊꯨꯝꯕ ꯇꯥꯕ ꯅꯠꯇ꯭ꯔꯣ? ꯌꯦꯡꯉꯣ, ꯏꯝꯐꯥꯜ ꯚꯦꯂꯤꯁꯦ ꯃꯁꯤ ꯋꯥꯔꯛ ꯇꯧꯔꯤꯕꯗꯤ, ꯁꯤ ꯃꯔꯛꯁꯤꯗ ꯑꯩ ꯊꯝꯈꯤꯒꯦ꯫ ꯏꯝꯐꯥꯜ ꯚꯦꯂꯤ ꯋꯥꯔꯛ ꯇꯧꯔꯤꯕ ꯁꯤꯁꯇꯦꯝꯗꯤ ꯁꯤꯁꯇꯦꯝ ꯃꯔꯤ ꯂꯩꯌꯦꯕ꯫ ꯏꯍꯥꯟ ꯍꯥꯟꯕꯗ ꯃꯦꯔꯥꯈꯣꯡ, ꯁꯣꯔꯤ, ꯃꯦꯔꯥꯈꯣꯡ ꯅꯠꯇꯦ꯫ ꯃꯦꯔꯥꯈꯣꯡ, ꯀꯔꯤ, ꯋꯥꯏꯁꯦꯟ ꯁꯤꯁꯇꯦꯝ꯫ ꯅꯝꯕꯨꯜꯒꯤ ꯃꯅꯤꯡꯗ ꯂꯩꯔꯤꯁꯦ ꯋꯥꯏꯁꯦꯟ ꯁꯤꯁꯇꯦꯝ ꯀꯧꯏ, ꯋꯥꯏꯁꯦꯟ ꯕꯦꯁꯤꯟ꯫ ꯁꯤꯗ ꯂꯩꯔꯤꯁꯦ ꯆꯟꯗ꯭ꯔꯅꯗꯤ ꯕꯦꯁꯤꯟ ꯀꯧꯏ, ꯆꯟꯗ꯭ꯔꯅꯗꯤ ꯁꯤꯁꯇꯦꯝ꯫ ꯏꯝꯐꯥꯜ ꯇꯨꯔꯦꯟꯒꯤ ꯃꯃꯥꯡꯗ ꯂꯩꯔꯤꯁꯦ ꯀꯣꯡꯕ ꯕꯦꯁꯤꯟ ꯀꯧꯏ, ꯀꯣꯡꯕ ꯁꯤꯁꯇꯦꯝ꯫ ꯁꯤꯅ ꯀꯣꯟꯗꯕꯁꯤ ꯅꯥꯒꯥ ꯇꯨꯔꯦꯟꯅ ꯄꯨꯔꯤꯁꯦ, ꯃꯁꯤꯅ ꯅꯥꯒꯥ ꯕꯦꯁꯤꯟ, ꯅꯥꯒꯥ ꯁꯤꯁꯇꯦꯝ ꯀꯧꯋꯦꯕ꯫ ꯍꯥꯏꯔꯤꯕ ꯁꯤꯁꯇꯦꯝ ꯃꯔꯤꯁꯦ, ꯃꯁꯤꯅ ꯏꯝꯐꯥꯜ, ꯒ꯭ꯔꯦꯇꯔ ꯏꯝꯐꯥꯜ ꯑꯦꯔꯤꯌꯥꯁꯤꯒꯤ ꯑꯩꯈꯣꯏꯒꯤ ꯏꯁꯤꯡꯁꯦ, ꯃꯁꯤꯒꯤ ꯁꯤꯁꯇꯦꯝꯁꯦ ꯃꯁꯤꯅ ꯇꯧꯕꯅꯦꯕ꯫ ꯑꯟꯐꯣꯔꯆꯨꯅꯦꯠꯂꯤ, ꯑꯩ ꯃꯇꯝ ꯑꯃꯗ ꯑꯩꯈꯣꯏꯒꯤ ꯏꯕꯨꯡꯉꯣ ꯒꯣꯕꯤꯟꯗꯥꯁꯅ ꯃꯟꯇ꯭ꯔꯤ ꯑꯣꯏꯔꯤꯉꯩꯗ ꯃꯥꯅ ꯍꯥꯀꯨꯝ ꯍꯥꯏꯕꯅꯤ, ꯏꯝꯐꯥꯜ ꯋꯦꯁ 2ꯗ ꯏꯁꯤꯡ ꯊꯨꯝꯃꯤꯕꯁꯦ, ꯃꯁꯤ ꯂꯝꯕꯤ ꯑꯃꯁꯨꯡ ꯗ꯭ꯔꯦꯟꯒ ꯂꯣꯏꯅꯅ ꯑꯩꯈꯣꯏ ꯄ꯭ꯂꯥꯟ ꯑꯃ ꯁꯦꯝꯃꯦ ꯍꯥꯏꯗꯅ꯫ ꯑꯗꯨꯅ ꯑꯩ ꯆꯤꯊꯤ ꯑꯃ ꯏꯕꯅꯤ ꯃꯣꯏꯗ꯫ ꯑꯩ ꯕꯤꯁ꯭ꯋꯖꯤꯠꯇꯁꯨ ꯄꯤ ꯀꯣꯄꯤ ꯑꯃ, ꯈꯦꯝꯆꯥꯟꯗꯁꯨ ꯄꯤ, ꯀꯣꯄꯤꯗꯨ ꯑꯩꯉꯣꯟꯗ ꯂꯩꯔꯤꯑꯕ꯫ ꯅꯣꯏꯅ ꯄ꯭ꯂꯥꯟꯗꯨ ꯁꯦꯝꯕ ꯀꯥꯟꯗ ꯍꯥꯏꯔꯤꯕ ꯋꯥꯇꯔ ꯁꯤꯁꯇꯦꯝ ꯃꯔꯤꯁꯦ ꯏꯝꯄ꯭ꯔꯨꯞ ꯇꯧꯗ꯭ꯔꯒꯗꯤ ꯀꯔꯤꯝ ꯀꯥꯟꯅꯔꯣꯏ ꯍꯥꯏꯅ꯫ ꯏꯝꯄ꯭ꯔꯨꯞ ꯃꯔꯤꯁꯦ꯫ ꯅꯥꯎ, ꯑꯩ ꯉꯁꯥꯏ ꯍꯥꯏꯔꯤꯕ ꯑꯩꯈꯣꯏꯒꯤ ꯆꯟꯗ꯭ꯔꯅꯗꯤ ꯁꯤꯁꯇꯦꯝ, ꯀꯣꯡꯕ system, Naga system, all these system are fail. ꯍꯧꯖꯤꯛ ꯆꯟꯗ꯭ꯔꯅꯗꯤ ꯁꯤꯁꯇꯦꯝ ꯂꯩꯔꯤꯕ꯭ꯔꯣ? ꯑꯗꯨꯅꯅꯤ ꯏꯆꯨꯝꯅ ꯏꯁꯤꯡ ꯊꯨꯝꯃꯤꯁꯦ꯫ ꯑꯩꯈꯣꯏ ꯁꯤꯗ ꯀꯥꯏꯗꯦꯅ ꯏꯆꯨꯝꯅ ꯏꯁꯤꯡꯅꯦ꯫ ꯍꯧꯖꯤꯛ ꯊꯨꯝꯃꯛꯈꯤꯅꯤ꯫ ꯑꯩ ꯍꯧꯖꯤꯛꯁꯨ ꯍꯥꯏꯒꯦ, I will tell it. I guarantee it. I assure. ꯍꯧꯖꯤꯛꯁꯨ ꯍꯥꯏꯈꯤꯒꯦ꯫ ꯍꯟꯗꯛ ꯑꯃꯨꯛ ꯅꯣꯡ ꯆꯨꯕꯗ ꯑꯩꯈꯣꯏ ꯁ꯭ꯋꯥꯏꯒꯤ ꯊꯨꯝꯈꯤꯅꯤ꯫ ꯍꯧꯖꯤꯛꯁꯨ ꯊꯨꯝꯃꯤ ꯑꯩꯈꯣꯏꯗꯤ꯫ All the year round ꯑꯩꯈꯣꯏ ꯁ꯭ꯋꯥꯏꯗ ꯏꯁꯤꯡ ꯊꯨꯝꯃꯤꯁꯦ, ꯃꯁꯤꯒꯤ ꯃꯔꯝꯗꯤ all these water basins and water system are failed. In spite of the ꯑꯩꯈꯣꯏꯒꯤ ꯚꯥꯔꯠ ꯁꯔꯀꯥꯔꯒꯤ ꯖꯜ ꯖꯤꯕꯟ ꯃꯤꯁꯟꯗ ꯋꯥꯇꯔ ꯔꯤꯁꯣꯔꯁ ꯃꯦꯅꯦꯖꯃꯦꯟ ꯇꯧꯅꯕ ꯍꯣꯠꯅꯕ ꯀꯥꯟꯗ ꯊꯥꯗꯔꯛꯄ ꯄꯩꯁꯥ ꯄꯨꯝꯅꯃꯛ ꯁꯦꯟ ꯆꯥꯎꯅ ꯊꯥꯗꯔꯒꯁꯨ ꯑꯩꯈꯣꯏꯒꯤ ꯍꯥꯏꯔꯤꯕ ꯁꯤꯁꯇꯦꯝꯁꯦ ꯍꯧꯖꯤꯛ ꯐꯥꯎꯕ ꯑꯩꯅ ꯇꯥꯕꯗ ꯑꯩꯈꯣꯏꯒꯤ ꯀꯔꯤ ꯋꯥꯏꯁꯦꯟ ꯂꯩꯗꯣ, ꯋꯥꯏꯁꯦꯟꯗꯨꯗꯗꯤ ꯃꯗꯨ ꯄ꯭ꯔꯣꯖꯦꯛꯇꯨ ꯑꯩꯈꯣꯏꯒꯤ ꯄ꯭ꯔꯣꯖꯦꯛꯇꯨ, ꯄ꯭ꯔꯣꯖꯦꯛ ꯑꯃ ꯁꯦꯝꯕꯤꯌꯨꯒ ꯍꯥꯏ꯫ Nobody care for it. ꯍꯧꯖꯤꯛ MLA ꯍꯥꯏꯒꯦꯔꯥ, ꯃꯟꯇ꯭ꯔꯤ ꯍꯥꯏꯒꯦꯔꯥ, ꯆꯤꯐ ꯃꯤꯅꯤꯁꯇꯔ ꯍꯥꯏꯒꯦꯔꯥ, ꯃꯣꯏ ꯈꯪ ꯇꯧꯔꯤꯕ, ꯈꯪꯗ ꯇꯧꯔꯤꯕ, ꯗꯨꯔꯤꯡ this ꯑꯩꯈꯣꯏꯒꯤ ꯃꯦꯅꯤ ꯏꯌꯥꯔ, 1980ꯗꯒꯤꯅ ꯁꯚꯦꯟ ꯐꯥꯏꯅꯥꯟꯁꯤꯌꯦꯜ ꯏꯌꯥꯔ, ꯆꯍꯤ 5ꯁꯤꯗ ꯄꯩꯁꯥ ꯃꯌꯥꯝ ꯀꯥꯏꯊꯔꯁꯨ ꯑꯩꯈꯣꯏꯒꯤ ꯍꯥꯏꯔꯤꯕ ꯕꯦꯁꯤꯟ ꯃꯌꯥꯝꯁꯤ ꯏꯝꯄ꯭ꯔꯨꯞ ꯇꯧꯗꯦ, ꯋꯥꯇꯔ ꯁꯤꯁꯇꯦꯝ ꯃꯌꯥꯝꯁꯤ ꯏꯝꯄ꯭ꯔꯨꯞ ꯇꯧꯗꯦ꯫ ꯑꯗꯨ ꯑꯣꯏꯔꯗꯤ ꯀꯔꯝꯍꯥꯏꯅ ꯇꯧꯗꯣꯏꯕ? ꯆꯟꯗ꯭ꯔ ꯅꯗꯤ ꯁꯤꯁꯇꯦꯝ, ꯆꯟꯗ꯭ꯔ ꯅꯗꯤꯗꯨ ꯂꯣꯏ ꯇꯥꯔ ꯆꯦꯟꯒꯗꯕꯅꯤ꯫ ꯁꯤꯅꯤ꯫ ꯑꯗꯨꯒꯤ ꯃꯊꯛꯇ ꯑꯃꯨꯛꯀ ꯑꯩꯈꯣꯏ ꯇꯨꯔꯦꯟ ꯇꯣꯔꯕꯥꯟꯗ ꯂꯝꯕꯤ ꯁꯦꯝꯕ꯫ ꯇꯨꯔꯦꯟ ꯇꯣꯔꯕꯥꯟꯗ ꯂꯝꯕꯤ ꯁꯦꯝꯕ ꯀꯥꯟꯗ Manipur Flood and Plain Zoning Act ꯍꯥꯏꯅ ꯑꯃ ꯂꯩꯌꯦꯕ꯫ We have an enactment, we have an enacted a law. ꯃꯗꯨꯕꯨ Flood Plain and Zoning Act ꯀꯧꯋꯦꯕ꯫ Flood Plain and Zoning Act. ꯀꯔꯤꯒꯨꯝꯕ ꯀꯥꯟꯗ Flood Plain and Zoning Actꯁꯤ ꯉꯁꯥꯏ ꯑꯩꯅ ꯄꯟꯖꯈꯤꯕ ꯑꯩꯈꯣꯏꯒꯤ ꯇꯣꯄꯣꯒ꯭ꯔꯥꯐꯤꯁꯤꯅ ꯀꯔꯤꯒꯨꯝꯕ ꯀꯥꯟꯗ ꯑꯩꯈꯣꯏꯅ ꯇꯥꯈꯤꯕ ꯂꯩꯁꯥꯕꯤ ꯊꯝꯕꯥꯜꯅꯨ ꯅꯠꯇ꯭ꯔꯒ ꯀꯩꯅꯣ ꯅꯨꯄꯤ ꯏꯁꯤꯡ ꯍꯥꯞꯄꯒꯤ ꯁꯤꯒꯨꯝꯕꯒꯤ ꯁꯤꯗꯩꯗ ꯑꯩꯈꯣꯏꯗꯗꯤ ꯏꯇꯠ ꯇꯠꯇꯅ ꯏꯁꯤꯡ ꯏꯆꯥꯎ ꯑꯣꯏꯁꯦ ꯃꯁꯤ ꯄ꯭ꯔꯣꯕ꯭ꯂꯦꯝ ꯑꯣꯏꯔꯦ ꯍꯥꯏꯗꯅ ꯂꯣ ꯑꯃ ꯑꯩꯈꯣꯏ ꯁꯦꯝꯃꯤ 1972ꯗ ꯃꯅꯤꯄꯨꯔꯅ ꯁ꯭ꯇꯦꯠ ꯑꯣꯏꯕ ꯀꯥꯟꯗ꯫ ꯑꯗꯨꯒꯤ ꯃꯃꯥꯡꯗꯤ ꯁꯦꯝꯗꯦ꯫ ꯃꯗꯨ Flood Plain and Zoning Act ꯀꯧꯏ꯫ ꯍꯥꯏꯔꯤꯕ ꯐ꯭ꯂꯠ ꯄ꯭ꯂꯦꯟ ꯖꯣꯅꯤꯡ ꯑꯦꯛꯁꯤꯅ ꯀꯔꯤꯒꯨꯝꯕ ꯇꯨꯔꯦꯟ ꯇꯣꯔꯕꯥꯟ ꯑꯃ ꯂꯩꯕ ꯀꯥꯟꯗ ꯑꯩꯈꯣꯏꯅ ꯇꯨꯔꯦꯟ ꯇꯣꯔꯕꯥꯟꯗꯨꯒꯤ ꯃꯌꯥꯗ ꯂꯝꯕꯤ ꯁꯦꯝꯒꯦ ꯍꯥꯏꯁꯨ Flood Plain and Zoning Actꯇꯣ ꯑꯗꯨꯒꯤ ꯃꯇꯨꯡ ꯏꯟꯅ ꯕꯥꯝꯗꯣ ꯁꯣꯏꯗꯕꯅꯦꯕ꯫ ꯑꯩꯈꯣꯏ ꯎꯔꯦ ꯍꯧꯖꯤꯛ꯫ ꯁꯦ ꯁꯝ ꯑꯦꯔꯤꯌꯥ ꯑꯩ ꯄꯜꯂꯒꯗꯤ ꯋꯥꯔꯧꯕ ꯌꯥꯏ꯫ ꯃꯣꯏꯒꯤ ꯂꯝꯕꯤꯗꯨ ꯁꯦꯝꯅꯅꯕ ꯏꯪꯈꯣꯜꯂꯣꯝꯗꯗꯤ ꯁꯦꯝꯗꯗꯅ ꯇꯣꯔꯕꯥꯟꯗꯨ ꯍꯥꯏꯒꯥꯏ ꯍꯥꯏꯒꯥꯏ ꯀꯛꯊꯠꯂꯦ꯫ ꯑꯗꯒꯤ ꯁꯣꯝꯗ ꯇꯣꯔꯕꯥꯟꯗꯨ ꯍꯥꯏꯒꯥꯏ ꯍꯥꯏꯒꯥꯏ ꯀꯛꯊꯠꯂꯦ꯫ ꯁꯣꯝꯗꯅ ꯃꯔꯣꯟ ꯑꯃ ꯄꯤꯈꯤꯕ ꯄꯩꯁꯥꯗꯨꯅ ꯇꯨꯔꯦꯟ ꯑꯃ ꯇꯦꯡꯕꯤꯗ꯭ꯔꯦ꯫ ꯇꯦꯡꯒꯗꯕ ꯇꯨꯔꯦꯟꯗꯨꯃ ꯇꯦꯡꯕꯤꯗ꯭ꯔꯦ꯫ ꯑꯗꯒꯤ ꯃꯣꯏꯒꯤ ꯁꯥꯒꯗꯕ ꯏꯁꯇ꯭ꯔꯛꯆꯔ ꯃꯌꯥꯝꯗꯨꯗ ꯑꯩꯈꯣꯏꯒꯤ ꯇꯨꯔꯦꯟ ꯇꯦꯡꯕꯤꯗ꯭ꯔꯕꯅꯤꯅ ꯑꯗꯨꯒꯤ ꯏꯁꯇ꯭ꯔꯛꯆꯔꯗꯨ ꯁꯨꯗ꯭ꯔꯕꯅꯤꯅ ꯃꯁꯥꯅ ꯇꯨꯔꯦꯟ ꯀꯥꯏ ꯇꯥꯕꯅꯦꯕ꯫ We have a lot of factor, ꯌꯥꯝꯈ꯭ꯔꯦꯕ ꯐꯦꯛꯇꯔꯁꯦ꯫ ꯇꯨꯔꯦꯟ ꯇꯣꯔꯕꯥꯟꯗꯣ, ꯇꯣꯔꯕꯥꯟ ꯑꯃ ꯂꯩꯔꯒꯗꯤ ꯑꯩꯈꯣꯏꯅ ꯇꯣꯔꯕꯥꯟꯗꯨꯒꯤ ꯅꯥꯀꯟꯗ ꯑꯩꯈꯣꯏ ꯁꯦꯝꯒꯗ ꯑꯗꯨ ꯌꯥꯄꯣꯟꯇꯦꯕ꯫ ꯑꯃꯅꯤ꯫ ꯑꯅꯤꯁꯨꯕꯗ ꯑꯃꯨꯛ ꯑꯩꯈꯣꯏ ꯁꯤꯒꯤ ꯔꯤꯚꯔ ꯀꯣꯔꯁ ꯃꯌꯥꯝ, ꯑꯩ ꯉꯁꯥꯏ ꯍꯥꯏꯕ ꯆꯟꯗ꯭ꯔ ꯅꯗꯤ, ꯑꯩ ꯉꯁꯥꯏ ꯍꯥꯏꯔꯤꯕ ꯀꯣꯡꯕ ꯁꯤꯁꯇꯦꯝ, ꯑꯗꯒꯤ ꯀꯔꯤ, ꯁꯦ, ꯀꯔꯤ, ꯋꯥꯏꯁꯦꯟ, ꯍꯥꯏꯔꯤꯕ ꯔꯤꯚꯔ ꯀꯣꯔꯁꯁꯤꯡꯁꯦ, they are under the provision of this, ꯀꯔꯤ, ꯍꯤꯜ ꯑꯦꯟ, ꯀꯔꯤ, Flood and the Plain Zoning Actꯀꯤ ꯄ꯭ꯔꯣꯚꯤꯖꯟꯒꯤ ꯃꯈꯥꯗ ꯀꯣꯚꯔ ꯇꯧꯋꯦꯕ꯫ They did not clear it. They not clear it. ꯀꯣꯡꯕ ꯇꯨꯔꯦꯟ ꯍꯥꯏꯔꯣ, ꯆꯟꯗ꯭ꯔ ꯅꯗꯤ ꯍꯥꯏꯔꯣ, ꯆꯟꯗ꯭ꯔ ꯅꯗꯤꯗꯨ ꯊꯠꯂꯒ ꯄꯟ ꯊꯤꯡꯖꯤꯜꯂꯤ꯫ ꯄꯟ ꯊꯤꯡꯖꯤꯜꯂꯤ, ꯀꯅꯥꯝ ꯊꯑꯣꯏꯗꯦ꯫ Flood Plain and Zoning Actꯅ ꯌꯥꯗꯦ꯫ ꯑꯁꯤꯒꯨꯝꯕ ꯔꯤꯚꯔꯁ, ꯇꯣꯔꯦꯟꯁ ꯍꯥꯏꯔꯤꯁꯦ ꯑꯦꯛꯇꯨꯅ ꯇꯧꯗꯕꯅꯦꯕ꯫ ꯑꯗꯨ ꯀꯅꯥꯝ ꯌꯥꯗꯦ꯫ ꯌꯥꯗꯕꯗꯣ ꯑꯗꯨꯝ ꯇꯧꯁꯜꯂꯤ꯫ ꯀꯅꯥꯅ ꯇꯧꯏ? ꯃꯟꯇ꯭ꯔꯤꯅ ꯇꯧꯏ꯫ ꯀꯅꯥꯅ ꯇꯧꯏ? MLAꯅ ꯇꯧꯏ꯫ ꯀꯅꯥꯅ ꯇꯧꯏ? ꯒꯣꯔꯃꯦꯟꯅ ꯇꯧꯏ꯫ ꯑꯗꯨ ꯃꯤ ꯑꯇꯩꯅ ꯇꯧꯔꯨꯕ ꯑꯣꯏꯔꯒꯗꯤ ꯑꯗꯨ ꯁꯤꯗꯣꯛꯈꯤꯅꯦꯕ꯫ ꯑꯗꯩꯗꯤ ꯂꯩꯀꯥꯏ ꯂꯩꯀꯥꯏꯒꯤ ꯑꯗꯨ ꯐ꯭ꯂꯠ ꯄ꯭ꯂꯦꯟ ꯖꯣꯅꯤꯡ ꯑꯦꯛ ꯂꯣꯏꯅ ꯂꯣꯏꯅꯅ ꯃꯌꯥꯝ ꯆꯪꯗꯅ ꯑꯩꯈꯣꯏꯒꯤ ꯃꯁꯥꯒꯤ ꯅꯦꯆꯔꯦꯜ ꯅꯂꯥ ꯃꯌꯥꯝ ꯑꯃ ꯑꯩꯈꯣꯏ ꯈꯣꯞꯆꯤꯟꯈ꯭ꯔꯤꯁꯤꯅꯤꯅꯦ꯫ ꯅꯂꯥ ꯃꯌꯥꯝ ꯑꯃ ꯇꯧꯔꯒ ꯌꯥꯝ ꯆꯥꯏ꯫ ꯑꯩꯈꯣꯏ ꯁꯤꯗ ꯌꯥꯝ ꯂꯥꯛꯄꯗ ꯑꯩꯈꯣꯏ ꯁꯤꯐꯥꯎ ꯏꯁꯤꯡ ꯊꯨꯝꯍꯧꯔꯤꯁꯤꯅꯤ ꯂꯝꯕꯤꯗ ꯌꯦꯡꯉꯨꯗꯅ꯫ ꯌꯨ ꯁꯤ, ꯑꯩꯈꯣꯏ ꯏꯁꯤꯡ ꯀꯥꯏꯕ꯭ꯔꯣ? ꯑꯗꯨ ꯀꯗꯥꯏꯗꯩꯅꯣ ꯁꯦ? ꯏꯆꯨꯝꯅ ꯊꯨꯝꯃꯤꯅꯦ꯫ ꯑꯩꯈꯣꯏ ꯏꯪꯈꯣꯜꯁꯦ ꯁ꯭ꯋꯥꯏꯐꯥꯎ ꯆꯠꯂ ꯌꯦꯡꯉꯣ, ꯏꯁꯤꯡ ꯊꯨꯝꯃꯤꯕꯅꯦ ꯍꯧꯖꯤꯛꯁꯨ꯫ It is now flooded. Why? Because ꯏꯁꯤꯡ ꯀꯥꯏꯗꯦ, ꯑꯗꯨ ꯅꯂꯥꯅ ꯏꯁꯤꯡ ꯊꯨꯝꯃꯤꯅꯦꯕ꯫ ꯅꯂꯥꯅ ꯏꯁꯤꯡ ꯊꯨꯝꯕꯁꯤ ꯁꯨꯝ ꯍꯌꯦꯡ ꯋꯤꯟꯇꯔ ꯐꯥꯎ ꯆꯠꯊꯈꯤꯗꯣꯏꯅꯦꯕ꯫ Because all these water basins and water system are not functioning because of the negligence of the government. ꯁꯔꯀꯥꯔꯁꯤꯒꯤ ꯊꯧꯑꯣꯏꯗꯕ, ꯈꯪꯗꯕ, ꯑꯃꯔꯣꯝꯗ ignoranceꯕꯨ ꯍꯥꯏꯕ ꯌꯥꯏ꯫ I may say, I may call it the ignorance of the government. ꯚꯥꯞ ꯇꯥꯖꯗꯕ ꯑꯗꯨꯅ ꯅꯠꯇ꯭ꯔꯣ? ꯑꯗꯨꯅ ꯉꯁꯥꯏꯒꯤ ꯑꯩꯅ ꯍꯥꯏꯖꯈꯤꯕ ꯑꯩꯈꯣꯏꯒꯤ ꯏꯊꯥꯏ ꯕꯦꯔꯦꯖ, ꯑꯩꯈꯣꯏꯅ ꯏꯊꯥꯏ ꯕꯦꯔꯦꯖꯁꯦ ꯃꯌꯦꯛꯀꯤꯗꯤ ꯃꯦ ꯍꯦꯛ ꯆꯪꯉꯛꯑꯗꯤ, ꯑꯩꯈꯣꯏꯒꯤ ꯀꯔꯤꯒꯨꯝꯕꯗ ꯑꯩꯈꯣꯏꯅ ꯄ꯭ꯔꯤ ꯃꯣꯟꯁꯨꯟꯁꯦ ꯄ꯭ꯔꯦꯗꯤꯛ ꯇꯧꯔꯗꯤ, Ithai Barrage may be open, Ithai Barrage may be open. ꯑꯗ ꯑꯩꯅ ꯌꯥꯅꯕ ꯏꯁꯤꯡꯁꯤ ꯑꯁꯣꯝꯗ ꯍꯩꯉꯥꯡꯒꯤ, ꯍꯩꯉꯥꯡ ꯀꯣꯟꯊꯥ ꯍꯥꯏꯕ꯭ꯔꯥ, ꯑꯗꯨ ꯀꯥꯏꯒꯦ ꯇꯧꯋꯦ ꯍꯥꯏꯕꯗꯨꯗ ꯏꯊꯥꯏ ꯕꯦꯔꯦꯖꯗꯨ ꯊꯤꯡꯉꯦ ꯑꯗꯨꯝ ꯂꯩꯌꯦꯕ, ꯄꯤꯛ ꯊꯟꯅ꯫ ꯑꯗꯣ ꯑꯩ ꯃꯁꯤ ꯀꯩꯅꯣꯅ, ꯀꯅꯥꯅꯣꯝ ꯍꯥꯏꯕꯅꯤ, ꯆꯤꯐ ꯁꯦꯀ꯭ꯔꯦꯇꯔꯤꯗ ꯀꯔꯥꯏꯅꯣ ꯍꯥꯏꯕꯤꯌꯨ ꯍꯥꯏꯅ꯫ ꯑꯔꯩꯕ ꯆꯤꯐ ꯁꯦꯀ꯭ꯔꯦꯇꯔꯤ ꯍꯣꯏ ꯀꯔꯤ ꯍꯣꯏꯗꯣ ꯑꯩꯈꯣꯏꯗꯤ ꯚꯣꯠꯀ ꯀꯥꯗꯕꯅꯤꯅ, ꯃꯣꯏ ꯍꯧꯖꯤꯛꯀ ꯗꯔꯀꯥꯔ ꯑꯣꯏꯔꯤꯁꯤꯗꯤ ꯚꯣꯠ ꯀꯥꯕ ꯃꯤꯅꯒ ꯉꯥꯡꯕꯗꯤ ꯇꯥꯏꯌꯦꯕ, ꯑꯩꯈꯣꯏꯅꯒ ꯉꯥꯡꯕꯗꯤ ꯇꯥꯅꯤꯡꯗꯦꯕ꯫ ꯑꯗꯨꯅ ꯑꯩꯁꯨ ꯉꯥꯡꯅꯤꯡꯗꯦꯕ꯫ ꯑꯩ ꯃꯇꯝ ꯑꯃꯗ ꯑꯣꯖꯥ ꯊꯣꯔꯛꯍꯜꯂꯣ꯫ ꯁꯤ ꯏꯆꯥꯎꯁꯦ, it is the man-made calamity. It is man-made calamity. Clearly, in spite of the huge embezzlement, because of the negligence of the government, ignorance of the government, ꯆꯍꯤ 7ꯀꯤ ꯁꯥꯁꯣꯟꯒꯤ ꯁꯤꯗꯩꯗ ꯄꯩꯁꯥ ꯃꯌꯥꯝ ꯀꯥꯏꯊꯣꯛꯑꯒ ꯄꯩꯁꯥ ꯑꯗꯨꯗ ꯎꯕ, ꯄ꯭ꯔꯖꯥꯗꯤ ꯎꯗꯕ, ꯊꯕꯛ ꯊꯧꯁꯤꯟꯗꯤ ꯏꯟꯊꯤ ꯅꯨꯡꯉꯥꯏꯅ ꯍꯩꯇꯕ, ꯃꯊꯣꯡ ꯃꯔꯝ ꯈꯪꯗꯕꯒꯤ ꯃꯦꯅꯦꯖꯃꯦꯟ ꯑꯃꯗꯒꯤ ꯉꯁꯤ ꯑꯩꯈꯣꯏ ꯋꯥꯔꯤꯕꯅꯦꯕ꯫ ꯑꯗꯨ ꯉꯁꯤꯅ ꯋꯥꯕ ꯂꯣꯏꯒꯗ꯭ꯔꯣ? ꯂꯣꯏꯔꯣꯏ꯫ ꯃꯔꯝꯗꯤ ꯁꯤꯗꯤ ꯄ꯭ꯔꯤ ꯃꯣꯟꯁꯨꯟꯅꯤ, ꯃꯣꯟꯁꯨꯟ ꯑꯃꯨꯛ ꯍꯧꯔꯛꯈꯤꯅꯤ꯫ ꯃꯣꯟꯁꯨꯟꯗꯨꯁꯨ ꯁꯨꯃꯥꯏꯅ ꯑꯃꯨꯛ ꯀꯥꯏꯔꯛꯈꯤꯅꯤ, ꯑꯃꯨꯛ ꯊꯨꯝꯃꯛꯈꯤꯅꯤ꯫ ꯑꯗꯒꯤ ꯑꯃꯨꯛ ꯑꯗꯨ ꯂꯣꯏꯔꯀꯥꯟꯗ ꯄ꯭ꯔꯤ ꯃꯣꯟꯁꯨꯟꯒꯤ ꯃꯇꯨꯡꯗ ꯏꯔꯣꯏ ꯂꯣꯏꯕꯗ ꯑꯩꯈꯣꯏꯒꯤ ꯃꯣꯟꯁꯨꯟ ꯂꯥꯛꯑꯒ ꯃꯣꯟꯁꯨꯟꯒꯤ ꯏꯔꯣꯏ ꯂꯣꯏꯕ, ꯃꯗꯥ ꯅꯤꯡꯊꯝꯊꯥꯗ ꯅꯣꯡ ꯆꯨꯏ ꯍꯥꯏꯗꯨꯃꯥꯏꯅ ꯃꯅꯤꯄꯨꯔꯗ ꯂꯥꯡꯕꯟ ꯏꯈꯣꯝꯕ ꯅꯠꯇ꯭ꯔꯒ ꯃꯦꯔꯥꯒꯤ ꯃꯩ ꯃꯨꯠꯄ ꯍꯥꯏꯗꯅ ꯑꯃꯨꯛ ꯂꯥꯛꯈꯤꯅꯤ꯫ ꯑꯗꯨꯁꯨ ꯑꯃꯨꯛ ꯊꯨꯝꯒꯅꯤ꯫ ꯑꯗꯨ ꯑꯩꯈꯣꯏꯁꯦ ꯑꯗꯨꯝ ꯏꯁꯤꯡ ꯊꯨꯝ ꯂꯩ ꯇꯥꯕ꯭ꯔꯥ? ꯑꯗꯣ ꯑꯩꯈꯣꯏꯗꯤ ꯃꯅꯤꯄꯨꯔꯒꯤ ꯏꯁꯤꯡ ꯏꯆꯥꯎꯅ, ꯏꯁꯤꯡ ꯏꯆꯥꯎ ꯍꯥꯏꯁꯤ ꯊꯣꯛꯄ ꯀꯥꯟꯗ ꯑꯩꯈꯣꯏ ꯃꯌꯥꯝ ꯄꯨꯝꯅꯃꯛ ꯈꯪꯉꯦ ꯀꯅꯥꯅꯣ ꯃꯥꯡꯉꯤ꯫ ꯄ꯭ꯔꯖꯥꯗ ꯌꯥꯝ ꯆꯥꯎꯅ ꯃꯥꯡꯉꯤ꯫ ꯀꯔꯝꯕ ꯄ꯭ꯔꯖꯥꯗ ꯃꯥꯡꯉꯤ? ꯂꯥꯏꯔꯕ ꯄ꯭ꯔꯖꯥꯗ ꯃꯥꯡꯉꯤ꯫ ꯃꯔꯝꯗꯤ ꯏꯁꯤꯡ ꯏꯆꯥꯎ ꯊꯣꯛꯄ ꯀꯥꯟꯗ ꯇꯦꯛꯇꯣꯔꯤ ꯌꯨꯝꯁꯦ, ꯄꯀꯥ ꯕꯤꯜꯗꯤꯡꯗꯨꯗꯤ ꯇꯦꯛꯑꯣꯏꯑꯕ꯫ ꯋꯥꯅ ꯃꯈꯣꯡ ꯍꯧꯕꯒꯨꯝꯕ, ꯑꯗꯨꯒꯨꯝꯕ ꯎꯅ ꯃꯈꯣꯡ ꯁꯥꯕꯅꯤ ꯇꯦꯛꯇꯣꯏꯁꯦ꯫ ꯉꯥ ꯆꯠꯇꯣꯏꯁꯤ ꯐꯥꯔꯃꯔꯁꯤꯡꯅꯦꯕ, ꯂꯦꯕꯔꯅꯦꯕ, ꯑꯦꯒ꯭ꯔꯤꯀꯜꯆꯔꯅꯦꯕ, ꯑꯗꯨꯒ ꯂꯥꯏꯔꯕ ꯀꯥꯡꯕꯨꯗꯅꯦꯕ꯫ ꯑꯗꯨꯅ ꯃꯅꯤꯄꯨꯔꯒꯤ ꯂꯥꯏꯔꯕ ꯍꯥꯏꯕꯒꯤ ꯏꯀꯣꯅꯣꯃꯤꯁꯦ, ꯃꯁꯤ ꯆꯥꯎꯅ ꯍꯥꯠꯂꯤꯕ ꯑꯃꯗꯤ ꯑꯩꯈꯣꯏꯒꯤ ꯍꯧꯖꯤꯛꯀꯤ ꯑꯩꯈꯣꯏ ꯃꯅꯤꯄꯨꯔꯒꯤ ꯂꯥꯏꯔꯕ ꯄ꯭ꯔꯖꯥꯕꯨ ꯑꯃꯨꯛꯀ ꯍꯦꯟꯅ ꯑꯩꯈꯣꯏꯒꯤ ꯂꯥꯏꯔꯍꯜꯂꯤꯕ ꯈꯨꯗꯣꯡꯆꯥꯗꯕꯗꯤ ꯁꯦꯡꯅ ꯍꯥꯏꯔꯒ ꯐ꯭ꯂꯠꯅꯦꯕ꯫ ꯍꯥꯏꯔꯤꯕ ꯐ꯭ꯂꯠꯀꯤ ꯃꯁꯤꯒꯤ ꯔꯦꯁꯄꯣꯟꯁꯤꯕꯤꯂꯤꯇꯤ ꯃꯁꯦ ꯑꯗꯒꯤ ꯏꯊꯥꯏ ꯕꯦꯔꯦꯖ ꯀꯥꯡꯕꯨꯅ ꯄꯨꯒꯗꯕꯅꯦ꯫ ꯁꯤꯗꯩꯗ ꯂꯩꯔꯤꯕ ꯐ꯭ꯂꯠꯀꯤ ꯃꯦꯅꯦꯖꯃꯦꯟ ꯇꯧꯔꯤꯕ ꯀꯥꯡꯕꯨꯗꯣ ꯃꯗꯨꯒꯤ ꯔꯦꯁꯄꯣꯟꯁꯤꯕꯤꯂꯤꯇꯤꯅꯦꯕꯁꯦ꯫ ꯑꯗꯨꯅ ꯑꯩꯅ ꯀꯔꯤꯒꯨꯝꯕ ꯀꯥꯟꯗ ꯄ꯭ꯂꯥꯅꯤꯡ ꯀꯃꯤꯁꯟꯗ ꯑꯩ ꯑꯃꯨꯛꯈꯛ ꯐ꯭ꯂꯠꯀꯤ ꯃꯔꯝꯗ ꯑꯩ ꯃꯨꯚ ꯇꯧꯕ ꯀꯥꯟꯗ ꯑꯩꯈꯣꯏꯅ ꯍꯥꯏꯌꯦꯕ, ꯑꯩꯈꯣꯏ ꯃꯅꯤꯄꯨꯔꯗ ꯐ꯭ꯂꯠꯅ ꯃꯥꯡꯉꯤꯕ ꯄꯩꯁꯥꯁꯦ, ꯃꯁꯤꯗꯤ ꯃꯅꯤꯄꯨꯔꯗ ꯐ꯭ꯂꯠꯀꯤ ꯐ꯭ꯂꯠ ꯀꯟꯅꯕꯒꯤ ꯊꯥꯗꯔꯛꯄ ꯄꯩꯁꯥꯗꯣ ꯃꯗꯨꯗꯒꯤꯗꯤ ꯅꯣꯏꯅ ꯐ꯭ꯂꯠ ꯀꯟꯅꯕ ꯊꯥꯗꯕ ꯄꯩꯁꯥꯗꯨꯗꯒꯤꯗꯤ ꯃꯥꯡꯈꯤꯕ ꯄꯩꯁꯥꯅ ꯍꯦꯜꯂꯦꯕ꯫ ꯃꯅꯤꯄꯨꯔꯒꯤ ꯐ꯭ꯂꯠ ꯀꯟꯅꯕ ꯊꯥꯗꯕ ꯄꯩꯁꯥꯁꯦ, ꯍꯧꯖꯤꯛꯀꯤ ꯊꯥꯗꯔꯤꯕ ꯄꯩꯁꯥꯁꯦ, ꯁꯤꯕꯨꯗꯤ ꯆꯍꯤ ꯈꯔꯒꯤ ꯃꯃꯥꯡꯗꯒꯤ ꯑꯩꯈꯣꯏ ꯃꯅꯤꯄꯨꯔꯒꯤ ꯐ꯭ꯂꯠꯅ ꯑꯩꯈꯣꯏꯗ ꯃꯥꯡꯍꯜꯂꯤꯁꯤꯅ ꯑꯆꯧꯕ ꯑꯩꯈꯣꯏꯒꯤ ꯃꯥꯡꯍꯟꯕ ꯑꯃꯅꯦꯕ꯫ ꯁꯤꯅꯤ ꯑꯩꯅ ꯁꯤ ꯍꯥꯏꯕꯒ ꯂꯣꯏꯅꯅ꯫ ꯑꯗꯨ ꯑꯣꯏꯔꯕꯣꯏꯗꯤ ꯑꯩꯈꯣꯏ ꯍꯧꯖꯤꯛ ꯀꯔꯝ ꯍꯥꯏꯅ ꯑꯩꯈꯣꯏꯒꯤ ꯁꯣꯂꯨꯁꯟ ꯑꯁꯤ ꯄꯤꯒꯅꯤ ꯍꯥꯏꯅ ꯍꯥꯏꯔꯒꯗꯤ, ꯑꯩꯉꯣꯟꯗꯗꯤ, ꯇꯨ ꯃꯤ, ꯑꯩꯈꯣꯏ ꯃꯅꯤꯄꯨꯔ ꯍꯥꯏꯁꯦ ꯆꯥꯎꯈꯠꯍꯟꯕꯗ ꯏꯍꯥꯟ ꯍꯥꯟꯕ ꯇꯉꯥꯏ ꯐꯗꯕ ꯄꯣꯠ ꯑꯃꯗꯤ ꯃꯅꯤꯄꯨꯔꯒꯤ ꯋꯥꯇꯔ ꯔꯤꯁꯣꯔꯁꯀꯤ ꯃꯥꯁꯇꯔ ꯄ꯭ꯂꯥꯟ ꯑꯃ ꯂꯩꯒꯗꯕꯅꯦꯕ꯫ We must prepare a master plan of the water resource and management. ꯑꯗꯨ ꯐ꯭ꯂꯠ ꯀꯟꯇ꯭ꯔꯣꯜ ꯋꯥꯇꯔ, ꯑꯩꯈꯣꯏꯒꯤ ꯀꯔꯤ ꯍꯥꯏ, master plan of flood control ꯍꯥꯏꯁꯨ ꯍꯥꯏ꯫ ꯃꯗꯩꯗ ꯑꯩꯈꯣꯏꯒꯤ ꯃꯥꯁꯇꯔ ꯄ꯭ꯂꯥꯟ ꯑꯩꯈꯣꯏꯅ ꯈꯪꯕ ꯅꯠꯇꯦ꯫ ꯑꯗꯨ ꯀꯔꯤꯒꯨꯝꯕ ꯀꯥꯟꯗ ꯃꯁꯤ ꯑꯩꯈꯣꯏꯒꯤ ꯍꯟꯗꯛꯀꯤ ꯁꯤꯒꯤ ꯃꯃꯥꯡꯒꯤ ꯆꯍꯤ ꯀꯌꯥꯗꯒꯤ ꯑꯩꯈꯣꯏꯒꯤ ꯃꯅꯤꯄꯨꯔꯒꯤ ꯐ꯭ꯂꯠꯀꯤ, ꯑꯩꯈꯣꯏ ꯍꯧꯖꯤꯛꯇꯤ ꯋꯥꯇꯔ ꯔꯤꯁꯣꯔꯁ ꯑꯦꯟ ꯃꯦꯅꯦꯖꯃꯦꯟꯠꯀꯤ ꯃꯥꯁꯇꯔ ꯄ꯭ꯂꯥꯟ ꯑꯃ ꯊꯝꯒꯗꯕꯅꯦ꯫ ꯁꯤ ꯆꯍꯤ ꯀꯌꯥꯗꯒꯤ ꯉꯥꯡꯅ ꯂꯥꯛꯑꯕꯅꯦꯕ, ꯆꯍꯤ ꯀꯌꯥꯗꯒꯤ ꯉꯥꯡꯅ ꯂꯥꯛꯑꯕꯅꯦꯕ꯫ ꯑꯗꯣ ꯍꯧꯖꯤꯛ ꯐꯥꯎꯕꯗ ꯃꯥꯁꯇꯔ ꯄ꯭ꯂꯥꯟ, ꯑꯩꯈꯣꯏꯒꯤ ꯑꯣꯅꯔꯦꯕꯜ ꯃꯤꯅꯤꯁꯇꯔ, ꯑꯣꯅꯔꯦꯕꯜ MLA, ꯑꯩꯈꯣꯏ ꯃꯌꯥꯝ, ꯑꯗꯒꯤ ꯍꯧꯖꯤꯛꯀꯤ ꯐ꯭ꯂꯠꯀ ꯄꯨꯔꯤꯕ ꯃꯌꯥꯝꯗꯨꯅ ꯃꯥꯁꯇꯔ ꯄ꯭ꯂꯥꯟ ꯑꯝꯇꯪ ꯄ꯭ꯔꯤꯄꯦꯌꯥꯔ ꯇꯧꯅꯕꯒꯤ ꯋꯥꯔꯤ ꯇꯥꯗꯦ꯫ ꯀꯔꯤꯒꯨꯝꯕ ꯐ꯭ꯂꯠꯀꯤ ꯃꯔꯝꯗ ꯑꯩꯈꯣꯏꯒꯤ ꯉꯥꯡꯗꯦ ꯇꯧꯕꯁꯨ ꯂꯥꯏꯕꯛ ꯊꯤꯕꯗꯤ, ꯆꯤꯡꯒꯤ ꯃꯔꯨꯞ ꯃꯄꯥꯡꯁꯤꯡꯅ ꯄꯨꯔꯦ꯫ ꯃꯣꯏꯗꯤ ꯏꯁꯤꯡꯒꯤ ꯚꯥꯞꯁꯤ ꯃꯣꯏꯗꯤ ꯀꯌꯥ ꯍꯥꯟꯅꯁꯨ ꯚꯥꯞ ꯇꯥꯗꯦ꯫ ꯑꯗꯒꯤ ꯚꯥꯞ ꯇꯥꯗꯦ꯫ ꯑꯗꯨ ꯀꯗꯥꯏ ꯆꯠꯈ꯭ꯔꯒꯦ? ꯑꯩꯈꯣꯏ ꯃꯅꯤꯄꯨꯔꯒꯨꯝꯕ ꯍꯧꯖꯤꯛ ꯅꯔꯦꯟꯗ꯭ꯔ ꯃꯣꯗꯤꯖꯤꯅ ꯍꯥꯏꯔꯤꯕ ꯑꯋꯥꯡ ꯅꯣꯡꯄꯣꯛ ꯚꯥꯔꯠꯇ ꯀꯔꯤ, ꯏꯆꯥꯎꯅ ꯅꯪꯕꯁꯤꯡꯗꯨ ꯈꯪꯉꯦ, ꯃꯥ ꯃꯇꯦꯡ ꯄꯤꯅꯤ ꯍꯥꯏꯗꯣ꯫ ꯑꯩꯈꯣꯏ ꯔꯤꯂꯤꯐ ꯄꯤꯔꯤꯕꯗꯣ, ꯑꯥꯏ ꯑꯦꯄ꯭ꯔꯤꯁꯤꯌꯦꯠ꯫ ꯑꯩꯈꯣꯏꯒꯤ ꯚꯥꯔꯠꯀꯤ ꯄ꯭ꯔꯙꯥꯟ ꯃꯟꯇ꯭ꯔꯤꯅ ꯑꯩꯈꯣꯏꯗ ꯔꯤꯂꯤꯐ ꯄꯤꯅꯤ ꯍꯥꯏꯗꯣ ꯍꯔꯥꯎꯋꯦꯕ꯫ ꯑꯩꯈꯣꯏꯅ ꯄꯥꯝꯃꯤꯗꯤ, ꯌꯦꯁ, ꯔꯤꯂꯤꯐ ꯅꯠꯇꯦꯕ꯫ We want a solution. We want a solution. ꯑꯩꯈꯣꯏ ꯅꯣꯡ ꯍꯦꯛ ꯆꯨꯕꯒ ꯏꯆꯨꯝꯅ ꯏꯁꯤꯡ ꯊꯨꯡꯕ, ꯄ꯭ꯔꯤ ꯃꯣꯟꯁꯨꯟ ꯂꯥꯛꯑꯀꯥꯟꯗ ꯇꯨꯔꯦꯟ ꯀꯥꯏꯕ, ꯑꯗꯒꯤ ꯍꯌꯦꯡ ꯃꯣꯟꯁꯨꯟ ꯂꯥꯛꯄ ꯀꯥꯟꯗ ꯑꯃꯨꯛ ꯇꯨꯔꯦꯟ ꯀꯥꯏꯕ, ꯑꯗꯩ ꯍꯌꯦꯡ ꯏꯀꯪ ꯊꯥ ꯊꯣꯛꯑꯒ, ꯏꯁꯤꯡ ꯊꯛꯄ ꯐꯪꯗꯕ, ꯃꯔꯨꯚꯨꯃꯤ ꯑꯣꯟꯕ꯫ ꯁꯤꯒꯤ ꯋꯥꯇꯔ ꯔꯤꯁꯣꯔꯁ ꯑꯦꯟ ꯃꯦꯅꯦꯖꯃꯦꯟꯁꯤꯒꯤ we need, we require a solution. What the solution? The solution shall be a master plan of flood, what, a master plan of water resource and management. ꯌꯦꯡꯉꯣ, ꯑꯩꯈꯣꯏ ꯁꯣꯝꯗ ꯏꯁꯤꯡ ꯆꯥꯎꯔꯤ, ꯁꯣꯝꯗ ꯏꯝꯐꯥꯜ ꯊꯨꯝꯃꯤ, ꯊꯧꯕꯥꯜ ꯇꯨꯔꯦꯟ, ꯊꯧꯕꯥꯜꯒꯤ ꯏꯔꯤꯟ ꯇꯨꯔꯦꯟ ꯌꯦꯡꯉꯨꯆꯣ, ꯏꯔꯤꯟ ꯇꯨꯔꯦꯟ ꯂꯩꯀꯛ ꯆꯠꯂꯤ꯫ ꯏꯔꯤꯟ ꯇꯨꯔꯦꯟ ꯂꯩꯀꯛ ꯆꯠꯂꯤ꯫ ꯊꯧꯕꯥꯜꯒꯤ ꯏꯔꯤꯟ ꯇꯨꯔꯦꯟꯗ ꯂꯩꯀꯛ ꯆꯠꯂꯤ꯫ ꯏꯝꯐꯥꯜ ꯏꯁꯇ ꯊꯨꯝꯃꯤ꯫ ꯏꯝꯐꯥꯜ ꯋꯦꯁꯇ ꯏꯆꯨꯝꯅ ꯏꯁꯤꯡ ꯊꯨꯝꯃꯤ꯫ ꯏꯆꯨꯝꯅ ꯌꯨꯝ ꯊꯨꯝꯃꯤ꯫ This is the management. ꯁꯤꯒꯤ ꯍꯥꯏꯔꯤꯕ ꯁꯣꯂꯨꯁꯟ ꯃꯌꯥꯝꯁꯦ ꯀꯣꯟꯒꯦ ꯍꯥꯏꯔꯒꯗꯤ, a master plan of water resource and management is immediately our solution. ꯃꯗꯨꯒꯤ ꯁꯣꯂꯨꯁꯟꯅꯤ꯫ ꯃꯗꯨꯒꯤ ꯋꯥꯇꯔ, ꯑꯩꯈꯣꯏꯒꯤ ꯃꯥꯁꯇꯔ ꯄ꯭ꯂꯥꯟꯗꯣ, ꯃꯗꯨꯅ it must be cooperated, incorporated with the ꯑꯩꯈꯣꯏ ꯂꯣꯛꯇꯥꯛꯀꯤ, ꯍꯧꯖꯤꯛ ꯂꯩꯔꯤꯕ ꯂꯣꯛꯇꯥꯛ, ꯑꯩꯈꯣꯏꯒꯤ ꯂꯣꯛꯇꯥꯛ ꯗꯤꯕꯂꯞꯃꯦꯟ ꯑꯊꯣꯔꯤꯇꯤꯒꯤ ꯑꯩꯈꯣꯏꯒꯤ ꯄ꯭ꯔꯣꯒ꯭ꯔꯥꯝ ꯑꯃ ꯃꯣꯏꯅ ꯍꯧꯖꯤꯛ ꯂꯣꯛꯇꯥꯛꯁꯤꯒꯤ ꯄꯥꯏꯈꯠꯂꯤꯕ, ꯃꯗꯨꯒꯤ ꯄ꯭ꯔꯣꯒ꯭ꯔꯥꯝꯗꯨꯒꯤ ꯃꯃꯤꯡꯗꯤ ꯏꯟꯇꯤꯒ꯭ꯔꯦꯇꯦꯗ ꯃꯦꯅꯦꯖꯃꯦꯟ ꯄ꯭ꯂꯥꯟ ꯍꯥꯏꯅ ꯍꯥꯏꯔꯤꯕ, Integrated Management for Wise Use of the Loktak Lake ꯍꯥꯏꯁꯦ꯫ ꯁꯤꯗ ꯑꯩꯈꯣꯏꯒꯤ ꯂꯨꯄꯥ ꯀ꯭ꯔꯣꯔ 100 ꯈꯔ, ꯀꯔꯣꯔ 140, ꯀ꯭ꯔꯣꯔ 145ꯒꯤ ꯑꯩꯈꯣꯏꯒꯤ ꯀꯔꯤ ꯍꯥꯏꯅꯤ, ꯇꯦꯝꯄꯔꯔꯤ ꯑꯩꯈꯣꯏꯒꯤ ꯃꯦꯅꯦꯖꯃꯦꯟ ꯑꯃ ꯃꯣꯏ ꯇꯧꯔꯤ, ꯑꯗꯒꯤ ꯄꯥꯔꯃꯅꯦꯟ ꯃꯦꯅꯦꯖꯃꯦꯟ ꯇꯧꯔꯤ꯫ ꯑꯗꯨꯅ ꯍꯥꯏꯔꯤꯕ ꯃꯦꯅꯦꯖꯃꯦꯟꯁꯤꯒ ꯂꯣꯏꯅꯅ ꯁꯤ ꯈꯟꯅꯔꯛꯄ ꯀꯥꯟꯗ ꯑꯩꯈꯣꯏ ꯂꯣꯛꯇꯥꯛꯀꯤ ꯍꯧꯖꯤꯛꯀꯤ ꯍꯥꯏꯔꯤꯕ ꯋꯥꯇꯔ ꯔꯤꯁꯣꯔꯁ ꯃꯦꯅꯦꯖꯃꯦꯟꯒꯤ ꯃꯥꯁꯇꯔ ꯄ꯭ꯂꯥꯟꯁꯤꯗ we must see the decommission of this ꯑꯩꯈꯣꯏꯒꯤ ꯏꯊꯥꯏ ꯕꯦꯔꯦꯖ, whether this Ithai Barrage will be decommissioned or not, or in what way this Ithai Barrage shall be utilized. ꯀꯔꯝ ꯍꯥꯏꯅ ꯃꯁꯤ ꯁꯤꯖꯤꯟꯅꯒꯗꯒꯦ ꯍꯥꯏꯁꯤ ꯑꯩꯈꯣꯏ ꯃꯁꯤ ꯈꯟꯅꯕ ꯇꯥꯕꯅꯦꯕ, ꯃꯁꯤꯒꯤꯁꯦ꯫ ꯑꯗꯨꯅ ꯑꯩꯈꯣꯏꯒꯤ ꯍꯥꯏꯔꯤꯕꯁꯤꯗꯩꯗ ꯑꯩꯅ ꯁꯨꯝ ꯈꯟꯕꯗ ꯑꯌꯥꯝꯕꯗꯤ ꯀꯣꯚꯔ ꯇꯧꯔ ꯃꯥꯜꯂꯦꯅ ꯈꯜꯂꯤ꯫ ꯃꯁꯤ ꯑꯣꯟꯊꯣꯛꯅ ꯄꯥꯛ ꯆꯥꯎꯕ ꯋꯥ ꯑꯣꯏꯕꯅꯤꯅ ꯑꯩꯅ ꯊꯝꯕꯤꯕ ꯈꯔꯁꯤꯗꯩꯗ ꯑꯩꯗꯤ ꯌꯥꯔꯕ꯭ꯔꯥ ꯍꯥꯏꯅ ꯈꯜꯂꯤ꯫ ꯑꯗꯨꯒ ꯑꯩꯅ ꯉꯥꯡꯉꯤꯁꯤꯗꯩꯗ ꯑꯩꯗꯤ, ꯑꯩꯅ ꯉꯁꯥꯏ ꯀꯔꯝ ꯍꯥꯏꯅ, ꯍꯥꯎ, ꯀꯔꯤꯒꯨꯝꯕ ꯃꯇꯝ ꯑꯃꯗ ꯑꯩꯈꯣꯏꯅ ꯐ꯭ꯂꯗ ꯀꯟꯇ꯭ꯔꯣꯜ ꯃꯦꯅꯦꯖꯃꯦꯟꯁꯦ ꯀꯔꯝ ꯍꯥꯏꯅ ꯑꯦꯔꯦꯟꯖꯃꯦꯟ ꯇꯧꯔꯝꯒꯦ ꯍꯥꯏꯁꯦ, ꯃꯇꯝꯗ ꯂꯩꯈꯤꯕ ꯆꯤꯐ ꯏꯟꯖꯤꯅꯤꯌꯥꯔ ꯂꯩꯔꯤ, ꯃꯇꯝꯗ ꯂꯩꯔꯤꯕ SO ꯃꯌꯥꯝ, ꯐꯤꯜꯗ ꯏꯁꯤꯡ ꯆꯥꯎꯔꯀꯥꯟꯗ ꯇꯣꯔꯕꯥꯟꯗ ꯂꯦꯞꯈꯤꯕ ꯃꯩꯁꯅꯥꯝ ꯏꯕꯣꯍꯜ ꯂꯩꯔꯤ, ꯆꯣꯡꯊꯥꯝ ꯖꯤꯕꯣꯜ ꯂꯩꯔꯤ꯫ They attended at the work site at midnight. ꯑꯩꯈꯣꯏꯗꯤ ꯀꯔꯤ ACꯒ ꯍꯥꯏ ꯅꯠꯇ꯭ꯔꯣ? ACꯁꯤ ꯀꯌꯥꯝ ꯆꯥꯎꯖꯥꯠꯅꯣ? ꯑꯗꯒꯤ ꯑꯦꯛꯖꯤꯀ꯭ꯌꯨꯇꯤꯚ ꯏꯟꯖꯤꯅꯤꯌꯥꯔꯁꯦ ꯀꯌꯥꯝ ꯆꯥꯎꯖꯥꯠꯅꯣ? ꯑꯗ ꯃꯣꯏ ꯀꯩꯗꯧꯅꯕ ꯂꯩꯔꯤꯅꯣ? ꯑꯩꯒꯤ ꯃꯇꯝꯗꯤ they are to attend at the work site at the night, including the chief engineer, secretary. ꯑꯩꯈꯣꯏ ꯑꯗꯨꯃꯥꯏꯅ ꯏꯁꯤꯡ ꯊꯤꯡꯕ ꯃꯇꯝꯗꯨꯗ ꯃꯇꯝꯗꯨꯒꯤ ꯄꯨꯂꯤꯁ ꯗꯤꯄꯥꯔꯠꯃꯦꯟꯅ ꯋꯥꯌꯔꯂꯦꯁ ꯁꯦꯠꯁꯤ ꯄꯨꯔꯥ ꯀꯟꯇ꯭ꯔꯣꯜ ꯔꯨꯝꯗ ꯊꯝꯃꯒ ꯀꯣꯑꯣꯔꯗꯤꯅꯦꯠ ꯇꯧꯕꯤꯔꯤꯕꯅꯤ꯫ ꯀꯔꯤꯒꯨꯝꯕ ꯀꯥꯟꯗ ꯄꯨꯂꯤꯁ ꯁ꯭ꯇꯦꯁꯟꯁꯤꯗ ꯃꯦꯇꯔꯤꯌꯦꯜ ꯊꯝꯃꯤꯕꯅꯤ꯫ ꯑꯩ ꯉꯁꯥꯏ ꯑꯃꯨꯛꯀ ꯆꯠꯈ꯭ꯔꯦ, ꯌꯥꯏꯁ꯭ꯀꯨꯜꯒꯤ ꯀ꯭ꯂꯕꯇ ꯊꯝꯃꯤ, ꯁ꯭ꯋꯥꯏꯒꯤ ꯁꯤꯡꯖꯃꯩ ꯄꯨꯂꯤꯁ ꯁ꯭ꯇꯦꯁꯟ ꯊꯝꯃꯤ, ꯑꯗꯒꯤ ꯀ꯭ꯌꯥꯝꯈꯩ ꯑꯁ꯭ꯋꯥꯏꯒꯤꯁꯨ ꯀꯗꯥꯏꯅꯣ ꯑꯩꯈꯣꯏ ꯀ꯭ꯌꯥꯝꯈꯩ ꯑꯗꯨꯋꯥꯏꯗ ꯊꯝꯕꯅꯤ꯫ ꯁꯨꯃꯥꯏꯅ ꯃꯦꯇꯔꯤꯌꯦꯜ ꯃꯌꯥꯝꯁꯤ ꯄꯨꯊꯣꯛꯇꯅ ꯇꯧꯒꯗꯕꯗ this ꯑꯩꯈꯣꯏꯒꯤ Flood Management Department, Water Resource Management Department appears to be dead during this last ꯑꯩꯈꯣꯏꯒꯤ 7-8 years, ꯆꯍꯤ 7-8ꯁꯤꯗꯗꯤ ꯑꯩꯅ ꯎꯕꯗ Water Resource and Management Departmentꯁꯦ ꯑꯁꯤꯕꯗꯧꯅ ꯎꯈ꯭ꯔꯦ꯫ It seem to be dead. ꯑꯁꯤꯕ ꯗꯤꯄꯥꯔꯠꯃꯦꯟ, ꯑꯄꯨꯝꯕ ꯗꯤꯄꯥꯔꯠꯃꯦꯟꯗꯧꯅ ꯎꯏꯈ꯭ꯔꯦ꯫ ꯃꯗꯨꯒꯤ ꯐꯣꯜꯅꯤ ꯑꯩꯈꯣꯏꯅ ꯉꯁꯤ ꯐꯪꯉꯤꯁꯦ꯫ ꯏꯆꯨꯝꯅ ꯌꯨꯝ ꯊꯨꯝꯕ, ꯏꯆꯥꯎ ꯊꯣꯛꯑꯒ ꯇꯨꯔꯦꯟ ꯀꯥꯏꯔꯒ ꯌꯨꯝ ꯊꯨꯝꯕ, ꯏꯀꯪ ꯊꯣꯛꯑꯒ ꯑꯩꯈꯣꯏꯒꯤ ꯍꯌꯦꯡ ꯏꯀꯪ ꯊꯥꯗ ꯏꯁꯤꯡ ꯊꯛꯄ ꯐꯪꯗꯕ, ꯇꯨꯔꯦꯟ ꯂꯩꯀꯛ ꯆꯠꯄ꯫ ꯍꯧꯖꯤꯛꯁꯤ ꯋꯥꯇꯔ ꯃꯦꯅꯦꯖ ꯁꯣꯝꯗꯅ ꯏꯁꯤꯡ ꯊꯨꯝꯃꯤ, ꯏꯔꯤꯟꯗꯅ ꯏꯁꯤꯡ ꯂꯩꯇꯦ꯫ Is it the management? Is it the management? ꯃꯦꯅꯦꯖꯃꯦꯟꯂꯣ ꯁꯤꯅꯤ꯫ ꯑꯗꯨꯅ ꯑꯩꯅ ꯋꯥꯍꯩ ꯈꯔꯁꯤ ꯑꯩ ꯄ꯭ꯔꯦꯁꯀꯤ ꯃꯔꯨꯞ ꯃꯄꯥꯡ ꯅꯨꯡꯁꯤꯕꯤꯕ ꯏꯆꯥ ꯏꯅꯥꯎ ꯃꯌꯥꯝꯁꯤꯅ ꯅꯉꯣꯟꯗ ꯋꯥꯍꯩ ꯈꯔ ꯊꯝꯃꯣ ꯍꯥꯏꯗꯨ ꯊꯝꯕꯅꯦ꯫